ꯆꯥꯛ ꯆꯥꯅꯔꯤꯕ꯭ꯔꯣ ꯃꯌꯥꯝ? ꯀꯔꯤ ꯇꯧꯔꯤꯃꯣꯅꯦ? ꯍꯛꯆꯥꯡꯁꯤ ꯂꯣꯛ ꯂꯥꯡ ꯇꯧꯗꯣꯔꯤꯕ꯭ꯔꯥ ꯈꯪꯗ꯭ꯔꯦ, ꯈꯧꯔꯤꯁꯤ ꯅꯨꯡꯉꯥꯏꯇꯦ꯫ ꯈꯣꯟꯖꯦꯜ ꯂꯥꯛꯄ꯭ꯔꯣ? ꯈꯣꯟꯖꯦꯜ ꯂꯥꯛꯄ꯭ꯔꯣ? ꯂꯥꯛꯑꯗꯤ ꯍꯥꯏꯕꯤꯔꯛꯎ꯫ ꯃꯤꯑꯣꯏ ꯈꯔ ꯑꯃ ꯌꯥꯝ ꯁꯥꯊꯤꯅ ꯅꯨꯡꯉꯥꯏꯇꯦ, ꯅꯨꯡꯉꯥꯏꯇꯕ ꯑꯃ, ꯋꯥꯂꯩꯀꯨꯝ ꯑꯁꯂꯥꯝ꯫ ꯌꯥꯝ ꯁꯥꯊꯤ ꯁꯥꯊꯤꯅ ꯐꯠꯇ ꯐꯠꯇꯕ ꯀꯣꯃꯦꯟ ꯇꯧꯔꯤ꯫ ꯃꯗꯨ ꯀꯔꯤ ꯃꯊꯧꯒꯤꯅꯣ ꯃꯈꯣꯏꯅ ꯀꯣꯃꯦꯟ ꯇꯧꯕꯤꯔꯤꯁꯦ? ꯑꯩ ꯒ꯭ꯌꯥꯟ ꯑꯃ ꯇꯥꯗꯦ, ꯐꯠꯇ ꯐꯠꯇꯕ ꯀꯣꯃꯦꯟ ꯇꯧꯔꯤꯁꯦ꯫ ꯌꯥꯝ ꯁꯥꯊꯤꯅ ꯅꯨꯡꯉꯥꯏꯇꯦ꯫ ꯀꯅꯥꯒꯨꯝꯕ ꯊꯦꯡꯅꯕ ꯃꯤ ꯌꯥꯎꯔꯒꯗꯤ ꯃꯌꯥꯝ, ꯋꯥꯂꯩꯀꯨꯝ ꯑꯁꯂꯥꯝ, ꯔꯤꯄ꯭ꯂꯦ ꯍꯟꯕꯤꯔꯝꯃꯨ꯫ ꯑꯩ ꯊꯦꯡꯅꯔꯦ ꯃꯗꯨ 16 ꯁꯦꯟꯆꯨꯔꯤ꯫ ꯑꯩꯒꯤ ꯏꯇꯥꯎꯅ ꯔꯤꯄ꯭ꯂꯦꯗꯨ ꯍꯜꯂꯤ ꯃꯈꯣꯏꯗ꯫ ꯃꯗꯨ ꯌꯥꯝ ꯁꯥꯊꯤꯅ ꯅꯨꯡꯉꯥꯏꯇꯦ꯫ ꯃꯣꯏꯕꯨ ꯑꯩꯅ ꯑꯀꯜꯕꯅ ꯌꯦꯡꯉꯨꯁꯨ ꯍꯥꯏꯖꯕ ꯅꯠꯇꯦꯀꯣ꯫ ꯑꯗꯨ ꯆꯪꯁꯤꯜꯂꯛꯑꯒ ꯐꯠꯇ ꯂꯥꯛꯇꯕ ꯉꯥꯡꯉꯕꯁꯤꯗꯤ ꯌꯥꯝ ꯁꯥꯊꯤꯅ ꯅꯨꯡꯉꯥꯏꯇꯦ꯫ ꯃꯍꯥꯛꯃꯛꯁꯨ ꯄꯥꯉꯜ ꯃꯆꯥ ꯑꯃ ꯑꯣꯏꯔꯒ ꯂꯣꯟ ꯇꯤꯟꯅꯕ, ꯄꯥꯉꯜ ꯑꯣꯏꯒꯦꯔꯥ ꯃꯩꯇꯩ ꯑꯣꯏꯒꯦꯔꯥ ꯂꯣꯟ ꯇꯤꯟꯅꯕ ꯃꯤꯅꯤ꯫ ꯂꯣꯟ ꯇꯤꯟꯅꯕ ꯃꯤꯃꯛ ꯑꯣꯏꯔꯒ ꯑꯗꯨꯝ ꯅꯠꯇ ꯄꯥꯗꯕ ꯀꯣꯃꯦꯟ ꯇꯧꯕꯗꯨꯗꯤ ꯌꯥꯝ ꯁꯥꯊꯤꯅ ꯅꯨꯡꯉꯥꯏꯇꯦ, ꯊꯃꯣꯏ ꯌꯥꯝ ꯁꯥꯊꯤꯅ ꯁꯣꯛꯏ꯫ ꯁꯦꯡꯅ ꯍꯥꯏꯕꯗ ꯌꯦꯡꯕꯗ ꯅꯨꯡꯉꯥꯏꯕꯤꯗ꯭ꯔꯦ꯫ ꯑꯗꯨꯝ ꯆꯠꯄꯤꯈꯣ, ꯏꯟꯈꯠꯄꯤꯕ ꯌꯥꯕꯅꯤ, ꯑꯗꯨꯝ ꯆꯠꯄꯤꯈꯣ ꯍꯥꯏꯅ ꯕꯥꯔ ꯕꯥꯔ ꯍꯥꯏꯕꯅꯤ꯫ ꯃꯥꯗꯨ ꯑꯩꯅ ꯍꯥꯏꯔꯤꯕ ꯄꯥꯎꯁꯤꯗ ꯂꯥꯜꯕ ꯇꯥꯔꯒꯗꯤ ꯑꯗꯨꯝ ꯐꯦꯛ ꯇꯨ ꯆꯦꯛ ꯇꯧꯊꯣꯛꯄꯤꯌꯣ꯫ ꯃꯔꯣꯜ ꯈꯖꯤꯛ ꯈꯔꯥꯛ ꯂꯠꯂꯝꯕ ꯌꯥꯏꯀꯣ꯫ ꯑꯗꯨꯅ ꯃꯤꯑꯣꯏ ꯈꯔꯅ ꯍꯥꯏꯔꯤ ꯅꯥꯀꯜ ꯑꯝꯇꯒꯤ ꯄꯥꯎ ꯍꯥꯏꯅ, ꯅꯥꯀꯜ ꯑꯝꯇꯒꯤ ꯍꯥꯏꯗꯦ, ꯅꯥꯀꯜ ꯑꯅꯤꯃꯛꯀꯤ ꯍꯥꯏꯔꯤꯕꯅꯤ꯫ ꯍꯧꯖꯤꯛ ꯏꯔꯥꯟ ꯑꯃꯁꯨꯡ ꯏꯖꯔꯥꯌꯦꯜ ꯁꯤꯁꯐꯥꯌꯔꯁꯦ ꯍꯧꯖꯤꯛ ꯐꯥꯎꯕ ꯄꯨꯔꯥ ꯀꯥꯃꯤꯌꯥꯕ ꯑꯣꯏꯗ꯭ꯔꯤ ꯍꯥꯏꯕ꯫ ꯁꯤꯁꯐꯥꯌꯔꯁꯦ ꯍꯧꯖꯤꯛ ꯐꯥꯎꯕ ꯄꯨꯔꯥ ꯀꯥꯃꯤꯌꯥꯕ ꯑꯣꯏꯗ꯭ꯔꯤ꯫ ꯃꯗꯨ ꯏꯔꯥꯟꯒꯤ ꯑꯩꯅ ꯀꯅꯥꯅ ꯍꯥꯏꯔꯕꯅꯣ? ꯏꯔꯥꯟꯒꯤ ꯍꯧꯖꯤꯛ IRGCꯒꯤ ꯄꯨꯂꯤꯁꯀꯤ ꯃꯀꯣꯛ ꯑꯅꯤ ꯅꯍꯥꯟ ꯅꯤꯡꯊꯧꯀꯥꯕ ꯅꯨꯃꯤꯠ, ꯃꯟꯗꯦ ꯅꯨꯃꯤꯠ, ꯑꯗꯨ ꯅꯍꯤ ꯈꯛꯇ ꯏꯔꯥꯟꯒꯤ ꯇꯔꯞꯇꯒꯤ ꯅꯍꯤ ꯈꯛꯇ ꯑꯗꯨ ꯑꯦꯛꯁꯦꯞ ꯇꯧꯔꯛꯑꯦ ꯍꯥꯏꯕ꯫ IRGCꯒꯤ ꯑꯣꯟꯊꯣꯛꯅ ꯆꯥꯎꯈ꯭ꯔꯕ ꯀꯩꯅꯣꯝꯅꯤ꯫ ꯑꯗꯨꯗꯩꯗꯤ ꯉꯔꯥꯡꯒꯤ ꯁ꯭ꯇ꯭ꯔꯥꯏꯛꯇꯨꯗꯁꯨ ꯁꯥꯏꯟꯇꯤꯁ ꯑꯃ, ꯑꯗꯨ ꯀꯔꯤ ꯃꯑꯣꯡꯗ ꯄꯥꯎꯁꯦ ꯇꯝꯃꯣ ꯍꯥꯏꯔꯤꯕꯅꯣꯅꯦ? ꯍꯥꯏꯔꯤꯁꯤꯗꯤꯅꯦ, ꯏꯔꯥꯟꯒꯤꯁꯨ ꯏꯖꯔꯥꯌꯦꯜꯗꯒꯤ ꯁꯤꯕꯩꯇ ꯍꯥꯏꯔꯦ ꯍꯥꯏ ꯃꯤ ꯈꯔꯅ꯫ ꯄ꯭ꯔꯣ ꯏꯖꯔꯥꯌꯦꯜ ꯑꯣꯏꯔꯤꯕ, ꯄ꯭ꯔꯣ ꯏꯖꯔꯥꯌꯦꯜꯒꯨꯝꯅ ꯍꯧꯖꯤꯛ ꯊꯋꯥꯏꯅ ꯆꯥꯛꯇꯅ ꯂꯩꯕꯁꯤꯗ ꯑꯗꯨꯝ ꯈꯔ ꯅꯈꯣꯏꯅ ꯀꯣꯃꯦꯟ ꯇꯧꯔꯛꯄꯁꯤ, ꯑꯩꯗꯤ ꯂꯣꯏ ꯃꯥꯏꯀꯩ ꯃꯔꯤꯒꯤ ꯄꯥꯎꯅꯦ ꯇꯝꯃꯤꯁꯦ꯫ ꯍꯧꯖꯤꯛ ꯁꯤꯁꯐꯥꯌꯔꯁꯤ ꯃꯑꯣꯡ ꯃꯑꯣꯡꯒꯤꯅꯤ, ꯍꯧꯖꯤꯛ ꯈꯦꯂꯥꯁꯦ ꯃꯑꯣꯡ ꯃꯑꯣꯡꯒꯤ ꯄꯥꯎꯅꯤ ꯊꯣꯛꯂꯛꯏꯁꯦ꯫ ꯃꯑꯣꯡ ꯃꯑꯣꯡꯒꯤ ꯄꯥꯎꯅꯤ ꯁꯥꯟꯅꯔꯦ꯫ ꯑꯂꯣꯏꯕꯗ ꯑꯩꯈꯣꯏ ꯐꯤꯂꯤꯁꯇꯤꯟ ꯁꯞꯄꯣꯔꯠ ꯇꯧꯕ, ꯃꯗꯩꯗꯤ ꯂꯥꯟꯕꯨ ꯁꯞꯄꯣꯔꯠ ꯇꯧꯗꯕ ꯑꯩꯈꯣꯏꯒꯤ ꯏꯖꯠꯁꯦ ꯄꯨꯔꯥ ꯂꯩꯕꯥꯛ ꯃꯅꯨꯡꯗ ꯂꯪꯊꯔꯝꯂꯦ ꯍꯟꯗꯛ ꯃꯄꯣꯛꯁꯤꯗ꯫ ꯏꯔꯥꯟꯒꯤ ꯃꯊꯛꯇꯒꯤꯁꯨ ꯁꯞꯄꯣꯔꯠ ꯈꯔ ꯂꯧꯊꯣꯛꯅꯤꯡꯉꯝꯅꯤ, ꯁꯦꯡꯅ ꯍꯥꯏꯕꯗ ꯍꯟꯗꯛ ꯃꯄꯣꯛꯁꯤꯗ꯫ ꯍꯟꯗꯛ ꯇꯧꯈ꯭ꯔꯤꯕ ꯃꯑꯣꯡꯁꯦ, ꯑꯔꯥꯡ ꯅꯍꯜꯒꯤ ꯂꯥꯟ ꯈꯨꯇꯧꯁꯦ ꯊꯃꯣꯏ ꯌꯥꯝ ꯄꯦꯟꯗꯕ꯫ ꯂꯣꯏꯅ ꯍꯥꯏꯅ ꯇꯥꯟꯅꯔꯦꯒ ꯑꯃꯦꯔꯤꯀꯥꯅ ꯏꯖꯔꯥꯌꯦꯜꯅ ꯂꯣꯏꯅ ꯗꯣꯅꯥꯜꯗ ꯇ꯭ꯔꯝꯞꯀꯤ ꯍꯧꯖꯤꯛꯀꯤ ꯁ꯭ꯇꯦꯠꯃꯦꯟ ꯃꯍꯩ ꯑꯩ ꯄꯥꯔꯨꯔꯒ ꯑꯗꯨꯝ ꯀꯣꯛꯁꯤ ꯊꯕꯛ ꯁꯨꯔꯛꯇꯦ꯫ ꯋꯥꯂꯩꯀꯨꯝ ꯑꯁꯂꯥꯝ ꯁꯕꯤꯔ ꯃꯥꯏꯗꯝ, ꯋꯥꯂꯩꯀꯨꯝ ꯑꯁꯂꯥꯝ ꯋꯥꯍꯤꯗꯨꯔ꯫ ꯇꯥꯔꯦ, ꯇꯥꯔꯦ, ꯃꯨꯅꯤ ꯏꯆꯧ ꯇꯥꯕ꯭ꯔꯣ? ꯇꯥꯔꯦ, ꯇꯥꯔꯦ꯫ ꯌꯥꯝ ꯁꯥꯊꯤ ꯅꯨꯡꯉꯥꯏꯇꯦ꯫ ꯍꯥꯏꯅꯔꯦꯒ ꯂꯣꯏꯅ ꯑꯃꯦꯔꯤꯀꯥꯅ ꯏꯔꯥꯟꯒꯤ ꯅ꯭ꯌꯨꯀ꯭ꯂꯤꯌꯔ ꯁꯥꯏꯠꯇ ꯁ꯭ꯇ꯭ꯔꯥꯏꯛ ꯇꯧꯕꯗꯨꯁꯨ ꯍꯥꯏꯅꯔꯒ ꯇꯧꯕ ꯑꯣꯏꯔꯝꯃꯤ꯫ ꯑꯍꯥꯟꯕꯗ ꯄꯣꯠ ꯆꯩ ꯂꯣꯏ ꯊꯩꯗꯣꯛꯂꯒ ꯅꯥꯀꯜ ꯑꯃꯗ, ꯑꯗꯨꯗꯒꯤ ꯀꯩꯅꯣꯝꯒꯤ ꯀꯇꯔꯒꯤ ꯃꯊꯛꯇ, ꯀꯇꯔꯒꯤ ꯃꯅꯨꯡꯗ ꯂꯩꯔꯤꯕ ꯑꯃꯦꯔꯤꯀꯥꯟ ꯕꯦꯁꯇ ꯁ꯭ꯇ꯭ꯔꯥꯏꯛ ꯇꯧꯕꯗꯨꯁꯨ ꯍꯥꯏꯅꯔꯒ ꯁ꯭ꯇ꯭ꯔꯥꯏꯛ ꯇꯧꯕ ꯑꯣꯏꯔꯝꯃꯤ꯫ ꯑꯗꯨꯒꯤ ꯃꯇꯨꯡꯗ ꯀꯇꯔꯒꯤ ꯇꯔꯞꯇꯒꯤ ꯀꯟꯗꯦꯝ ꯇꯧꯔꯛꯏ꯫ ꯑꯃꯦꯔꯤꯀꯥꯅ ꯑꯃꯨꯛꯀ ꯍꯥꯏꯔꯛꯂꯦ, ꯏꯔꯥꯟꯒꯤ ꯃꯕꯨꯛ ꯃꯅꯨꯡꯗ ꯂꯩꯕ ꯑꯆꯥꯛꯄꯗꯨ ꯐꯣꯡꯗꯣꯛꯂꯦ, ꯑꯁꯤꯒꯤ ꯃꯇꯨꯡꯗ ꯁꯤꯁꯐꯥꯌꯔ ꯇꯧꯔꯣ ꯍꯥꯏꯅ꯫ ꯑꯃꯨꯛꯀ ꯗꯣꯅꯥꯜꯗ ꯇ꯭ꯔꯝꯞꯅ ꯍꯥꯏꯔꯤ, ꯏꯔꯥꯟꯒꯤ ꯄ꯭ꯔꯁꯤꯗꯦꯟ ꯑꯃꯁꯨꯡ ꯏꯖꯔꯥꯌꯦꯜꯒꯤ ꯄ꯭ꯔꯁꯤꯗꯦꯟ ꯂꯥꯛꯇꯅ ꯃꯉꯣꯟꯗ ꯁꯤꯁꯐꯥꯌꯔꯁꯤꯒꯤ ꯅꯣꯟꯖꯔꯝꯃꯤ꯫ ꯋꯥꯂꯩꯀꯨꯝ ꯑꯁꯂꯥꯝ꯫ ꯁꯤꯒꯨꯝꯕ ꯁ꯭ꯇꯦꯠꯃꯦꯟ ꯃꯍꯩꯁꯦ ꯊꯣꯛꯂꯛꯄꯗ ꯀꯣꯛꯁꯦ ꯊꯕꯛ ꯁꯨꯗ꯭ꯔꯦ꯫ ꯑꯩꯈꯣꯏꯅ ꯅꯍꯥꯟꯗꯒꯤ ꯑꯅꯤꯃꯛꯀꯤ ꯑꯆꯨꯝꯕ ꯑꯔꯥꯟꯕ ꯄꯥꯎ ꯇꯥꯍꯜꯕꯁꯤꯗꯤ ꯑꯩꯈꯣꯏꯒꯤ ꯁꯃꯟꯗꯔꯗꯒꯤ ꯀꯔꯤ ꯍꯥꯏꯔꯅꯤ ꯑꯣꯏꯔꯦ, ꯑꯀꯥꯎꯟ ꯄꯦ ꯊꯣꯛꯂꯛꯑꯅꯤ ꯆꯤꯟꯗꯒꯤ꯫ ꯑꯗꯨꯒꯨꯝꯕ ꯑꯣꯏꯔꯝꯂꯕ ꯍꯧꯖꯤꯛꯀꯤ ꯃꯑꯣꯡꯁꯦ꯫ ꯍꯧꯖꯤꯛꯅ ꯑꯃꯨꯛꯀ ꯏꯔꯥꯟꯅ ꯍꯥꯏꯔꯤ, ꯏꯖꯔꯥꯌꯦꯜꯅ ꯖꯕ ꯇꯛ ꯁ꯭ꯇ꯭ꯔꯥꯏꯛ ꯇꯧꯗ꯭ꯔꯤ ꯐꯥꯎ, ꯗꯣꯅꯥꯜꯗ ꯇ꯭ꯔꯝꯞ ꯈꯖꯤꯛꯇꯪ ꯁꯥꯎꯈ꯭ꯔꯦ ꯅꯦꯇꯟꯌꯥꯍꯨꯒꯤ ꯃꯊꯛꯇ꯫ ꯑꯊꯨꯕꯗ ꯏꯖꯔꯥꯌꯦꯜꯒꯤ ꯖꯣꯇꯣ ꯖꯦꯠ ꯐꯥꯏꯇꯔ ꯃꯈꯩ, ꯂꯩꯔꯤꯕ ꯖꯦꯠ ꯐꯥꯏꯇꯔ ꯃꯈꯩ ꯏꯔꯥꯟꯒꯤ ꯑꯦꯌꯔ ꯁ꯭ꯄꯦꯁꯇ ꯍꯧꯖꯤꯛ ꯃꯈꯣꯏꯅ ꯎꯪꯅ ꯂꯩꯕꯁꯦ ꯑꯊꯨꯕꯗ ꯀꯧ ꯍꯥꯏꯅ ꯑꯁꯦꯡꯕ ꯈꯛꯇꯪ ꯈꯖꯤꯛꯇꯪ ꯋꯥ ꯀꯜꯂꯞꯅ ꯍꯥꯏꯈ꯭ꯔꯦ ꯅꯦꯇꯟꯌꯥꯍꯨꯒꯤ ꯇꯔꯞꯇꯒꯤ꯫ ꯒꯖꯥꯒꯤ ꯍꯥꯏꯔꯛꯀꯦ, ꯒꯖꯥꯒꯤ ꯌꯥꯝꯅ ꯌꯥꯝꯅ ꯁꯥꯊꯤꯕ ꯄꯥꯎ ꯂꯩ ꯒꯖꯥꯒꯤ꯫ ꯑꯗꯨꯃ ꯍꯥꯏꯈ꯭ꯔꯦ ꯑꯦꯛ ꯅꯝꯕꯔꯗ꯫ ꯗꯨꯏ ꯅꯝꯕꯔꯗ ꯏꯔꯥꯟꯒꯤ ꯇꯔꯞꯇꯒꯤ ꯑꯃꯨꯛꯀ ꯑꯃꯦꯔꯤꯀꯥ, ꯏꯖꯔꯥꯌꯦꯜꯒꯤ ꯇꯔꯞꯇꯒꯤ ꯂꯥꯟ ꯍꯧꯔꯛꯇ꯭ꯔꯤ ꯐꯥꯎꯕ ꯏꯔꯥꯟ ꯂꯥꯟ ꯇꯧꯔꯣꯏ ꯍꯥꯏꯅ꯫ ꯏꯔꯥꯟ ꯂꯣꯏꯅ ꯁꯤꯗꯧꯔꯤꯕꯅꯤ, ꯂꯣꯏꯅ ꯁꯤꯗꯧꯔꯤꯕꯅꯤ, ꯂꯣꯏꯅ ꯁꯤꯗꯧꯔꯤꯕꯅꯤ꯫ ꯍꯟꯗꯛ ꯃꯄꯣꯛꯁꯤꯗꯅꯦ, ꯍꯟꯗꯛ ꯃꯄꯣꯛꯁꯤꯗ ꯆꯍꯤ 100ꯒꯤ ꯃꯇꯨꯡꯗ, ꯆꯍꯤ 100ꯒꯤ ꯃꯇꯨꯡꯗ ꯐꯥꯒꯤ ꯑꯣꯏꯒꯦꯔꯥ ꯑꯆꯨꯝꯕ ꯑꯣꯏꯒꯦꯔꯥ ꯑꯃꯦꯔꯤꯀꯥꯒꯤ ꯕꯦꯁꯇ ꯁ꯭ꯇ꯭ꯔꯥꯏꯛ ꯇꯧꯈ꯭ꯔꯤꯁꯦ ꯏꯔꯥꯟꯅꯤ, ꯂꯣꯏꯔꯦ꯫ ꯆꯍꯤ 100ꯒꯤ ꯃꯇꯨꯡꯗ, ꯆꯍꯤ 100ꯒꯤ ꯅꯛꯌꯥ ꯑꯗꯨ, 100ꯃꯨꯛꯇꯤ ꯌꯧꯗꯦ, 78 ꯌꯔꯁꯂ 80 ꯌꯔꯁꯂ ꯑꯗꯨꯒꯤ ꯃꯅꯨꯡꯗꯅꯦ ꯑꯍꯥꯟꯕꯅꯤ ꯑꯃꯦꯔꯤꯀꯥꯒꯤ ꯕꯦꯁꯇ꯫ ꯑꯗꯨ ꯁꯤꯕꯕꯨꯗꯤ ꯂꯣꯏꯅꯃꯛ ꯁꯤꯔꯤꯕꯅꯤ꯫ ꯑꯗꯨ ꯏꯔꯥꯟꯗ ꯍꯧꯖꯤꯛ ꯇꯦꯍꯔꯥꯟꯗ ꯌꯥꯝꯅ ꯁꯦꯂꯤꯕ꯭ꯔꯤꯇꯤ ꯇꯧꯔꯤ, ꯂꯥꯟ ꯉꯝꯕꯩꯗꯃꯛꯇ, ꯂꯥꯟ ꯉꯝꯂꯦ ꯍꯥꯏꯅ꯫ ꯂꯥꯟꯕꯨꯗꯤ ꯆꯨꯝꯂꯤ ꯉꯝꯃꯤ꯫ ꯃꯃꯥꯡꯉꯩꯒꯤ ꯁ꯭ꯇꯦꯠꯃꯦꯟ ꯃꯈꯩꯁꯦ ꯑꯃꯨꯛꯇꯪ ꯑꯩ ꯍꯟꯅ ꯍꯥꯏꯕꯤꯔꯛꯀꯦ꯫ ꯀꯔꯤꯃ ꯑꯦꯒ꯭ꯔꯤꯃꯦꯟ ꯌꯥꯎꯗꯕꯤꯗ ꯁꯔꯦꯟꯗꯔ ꯇꯧ ꯍꯥꯏꯅ ꯏꯔꯥꯟꯕꯨ ꯗꯣꯅꯥꯜꯗ ꯇ꯭ꯔꯝꯞꯀꯤ ꯇꯔꯞꯇꯒꯤ ꯑꯦꯛ ꯅꯝꯕꯔꯗ꯫ ꯗꯨꯏ ꯅꯝꯕꯔꯗ ꯁꯨꯄ꯭ꯔꯤꯝ ꯂꯤꯗꯔ ꯑꯂꯤ ꯈꯨꯃꯦꯅꯤꯕꯨ ꯍꯤꯡꯕꯒꯤ ꯗꯔꯀꯥꯔ ꯅꯠꯇꯦ, ꯃꯥꯕꯨ ꯍꯥꯠꯇꯣꯛꯀꯅꯤ꯫ ꯗꯨꯏ ꯅꯝꯕꯔ꯫ ꯇꯤꯟ ꯅꯝꯕꯔꯗ ꯏꯔꯥꯟꯒꯤ ꯁꯔꯀꯥꯔꯁꯤ ꯇꯈꯇꯥ ꯄꯂꯠ ꯍꯥꯏꯕꯗꯣ, ꯔꯤꯖꯤꯝ ꯆꯦꯟꯖ ꯍꯥꯏꯕꯗꯣ, ꯑꯗꯨ ꯇꯧꯊꯣꯛꯀꯅꯤ꯫ ꯁꯤꯒꯨꯝꯕꯁꯤꯅꯤ ꯄꯤꯔꯝꯃꯤꯁꯦ ꯑꯃꯦꯔꯤꯀꯥꯒꯤ ꯇꯔꯞꯇꯒꯤ꯫ ꯑꯗꯣ ꯍꯧꯖꯤꯛ ꯏꯔꯥꯟꯅ ꯁꯔꯦꯟꯗꯔꯁꯨ ꯇꯧꯗꯦ, ꯃꯥꯗ꯭ꯔꯦ ꯏꯔꯥꯟꯒꯤ ꯁꯔꯀꯥꯔꯁꯨ ꯆꯦꯟꯖ ꯇꯧꯗꯦ, ꯃꯥꯗ꯭ꯔꯦꯗꯤ ꯁꯨꯄ꯭ꯔꯤꯝ ꯂꯤꯗꯔꯁꯨ ꯍꯤꯡꯗꯨꯅ ꯂꯩꯔꯤ꯫ ꯑꯗꯨ ꯑꯣꯏꯔꯗꯤ ꯂꯥꯟꯁꯦ ꯀꯅꯥ ꯍꯥꯔꯤꯔꯤꯕꯅꯣ? ꯂꯥꯟꯁꯦ ꯏꯖꯔꯥꯌꯦꯜ ꯍꯥꯔꯤꯔꯤꯕ꯭ꯔꯥ? ꯃꯥꯗ꯭ꯔꯦꯗꯤ ꯏꯖꯔꯥꯌꯦꯜ ꯁꯦꯀꯦꯟ ꯑꯃ ꯑꯃꯦꯔꯤꯀꯥ ꯌꯥꯎꯗꯕꯤꯗ, ꯍꯧꯖꯤꯛꯁꯨ ꯅꯠꯇꯦ, ꯇꯨꯡꯗꯁꯨ ꯍꯌꯦꯡꯗꯁꯨ, ꯁꯦꯀꯦꯟ ꯑꯃ, ꯆꯍꯤ 2 ꯃꯌꯥꯝꯁꯤꯗꯅꯦ ꯐꯔꯦꯕ꯫ ꯑꯩ ꯍꯧꯖꯤꯛꯅꯦ ꯃꯌꯥꯝꯒꯤ ꯋꯥꯗꯣ, ꯃꯅꯤꯄꯨꯔꯒꯤ ꯃꯤꯗꯤꯌꯥꯔ, ꯏꯟꯗꯤꯌꯥꯒꯤ ꯃꯤꯗꯤꯌꯥꯔ, ꯒꯣꯗꯤ ꯃꯤꯗꯤꯌꯥ ꯃꯩꯗꯣ ꯑꯩ ꯉꯝꯍꯜꯂꯒꯕ ꯃꯈꯣꯏꯕꯨ꯫ ꯆꯨꯝꯃꯤ, ꯒꯥꯖꯥꯗ ꯅꯨꯃꯤꯠ ꯆꯨꯞꯄ ꯃꯤ ꯁꯍꯤꯗ ꯑꯣꯏꯔꯤ, ꯕꯦꯀꯁꯨꯔ ꯃꯈꯩ, ꯑꯉꯥꯡ, ꯅꯨꯄꯤ, ꯅꯍꯥ꯫ ꯍꯧꯖꯤꯛ ꯐꯥꯎꯕ ꯐꯥꯈꯤꯗꯅ ꯂꯩ꯫ ꯏꯖꯔꯥꯌꯦꯜꯁꯤ ꯌꯥꯝꯅ ꯐꯨꯜ ꯄꯥꯋꯔꯅꯤ, ꯏꯖꯔꯥꯌꯦꯜꯁꯤꯗ ꯂꯩꯇꯕ ꯂꯩꯇꯦ꯫ ꯇꯦꯛꯅꯤꯛ ꯏꯖꯔꯥꯌꯦꯜꯗ ꯑꯂꯣꯏꯕꯤꯅꯤ, ꯂꯣꯏꯅꯃꯛꯀꯤ ꯂꯩꯈ꯭ꯔꯦ ꯃꯥ ꯏꯖꯔꯥꯌꯦꯜꯁꯤꯗ꯫ ꯍꯧꯖꯤꯛ ꯐꯥꯎ ꯐꯥꯗꯅ ꯂꯩꯈꯤꯕ ꯃꯤ ꯍꯤꯡꯅ ꯂꯧꯊꯣꯛꯄ ꯉꯝꯗ꯭ꯔꯤꯁꯤ ꯀꯔꯤꯒꯤꯅꯣ? ꯁꯤꯅꯕ ꯀ꯭ꯋꯦꯁꯟꯁꯦ꯫ ꯏꯔꯥꯟꯒꯤ ꯁꯨꯛ ꯌꯥꯝꯕ ꯍꯥꯏꯄꯔꯁꯣꯅꯤꯛ ꯃꯤꯁꯥꯏꯜ ꯑꯣꯏꯒꯦꯔꯥ ꯑꯃ ꯑꯣꯏꯒꯦꯔꯥ, ꯏꯖꯔꯥꯌꯦꯜꯒꯤ ꯀꯩꯅꯣꯝꯁꯤꯅ, ꯏꯌꯥꯔ ꯗꯤꯐꯦꯟꯁꯁꯤꯅꯅꯦ, ꯑꯩꯈꯣꯏꯒꯤ ꯀꯩꯅꯣꯝ ꯇꯧꯕ, ꯏꯟꯇꯔꯁꯦꯞ ꯇꯧꯕ ꯉꯝꯍꯧꯗꯗꯅ ꯃꯐꯝ ꯀꯌꯥꯗ ꯍꯤꯠ ꯑꯣꯏꯈ꯭ꯔꯤꯁꯦ꯫ ꯃꯥꯏꯀ꯭ꯔꯣꯁꯣꯐ ꯑꯣꯐꯤꯁ, ꯍꯣꯁꯄꯤꯇꯥꯜ, ꯃꯥꯗ꯭ꯔꯦ ꯃꯈꯣꯏꯒꯤ ꯃꯣꯁꯥꯗꯀꯤ ꯍꯦꯗꯀ꯭ꯋꯥꯔꯇꯔ, ꯃꯥꯗ꯭ꯔꯦ IDFꯀꯤ ꯍꯦꯗꯀ꯭ꯋꯥꯔꯇꯔ ꯑꯁꯤꯅꯆꯤꯡꯕ ꯃꯌꯥꯝ ꯑꯃ, ꯃꯈꯣꯏꯒꯤ ꯃꯥꯗ꯭ꯔꯦ ꯕꯤꯖꯤꯅꯦꯁ ꯍꯕ ꯑꯃ ꯑꯃ ꯑꯆꯧꯕ, ꯃꯗꯨꯒꯤ ꯃꯊꯛꯇ ꯉꯁꯤ ꯑꯌꯨꯛꯀꯤꯅꯕꯨ ꯃꯣꯏ IDFꯀꯤ ꯀ꯭ꯋꯥꯔꯇꯔ, IDFꯀꯤ ꯑꯥꯔꯃꯤꯒꯤ ꯀ꯭ꯋꯥꯔꯇꯔ ꯑꯗꯨ ꯍꯤꯠ ꯑꯣꯏꯈ꯭ꯔꯤꯁꯦ ꯀꯔꯤ ꯃꯑꯣꯡꯗ ꯑꯣꯏꯈ꯭ꯔꯤꯕꯅꯣ? ꯁꯤꯅꯤ ꯑꯩꯅ ꯑꯗꯨꯏ ꯃꯤꯗꯤꯌꯥ ꯃꯩꯗꯨꯗ ꯍꯪꯅꯤꯡꯉꯤꯁꯦ꯫ ꯑꯗꯨꯅ ꯏꯔꯥꯟ ꯁꯣꯛꯇꯕ ꯅꯠꯇꯦ, ꯏꯔꯥꯟ ꯇꯦꯍꯔꯥꯟꯗ ꯌꯥꯝ ꯁꯤꯕꯁꯨ ꯏꯔꯥꯟꯅ ꯌꯥꯝꯅ ꯍꯦꯜꯂꯤ꯫ ꯁꯤꯕ ꯃꯤꯁꯤꯡꯁꯨ ꯏꯔꯥꯟꯒꯤ ꯀꯝ ꯁꯦ ꯀꯝ ꯃꯤ 500ꯒꯤ ꯃꯊꯛꯇꯅꯤ꯫ ꯑꯁꯣꯛꯄꯅꯕꯨ ꯃꯤ 2500, 4ꯒꯤ ꯃꯊꯛꯇꯅꯤ ꯑꯁꯣꯛꯄ꯫ ꯑꯗꯨꯗ ꯍꯧꯖꯤꯛꯅ ꯑꯔꯥꯡꯒꯤ ꯄꯥꯎꯅꯤ, ꯑꯔꯥꯡꯒꯤ ꯁ꯭ꯇ꯭ꯔꯥꯏꯛꯇꯨꯗ, ꯑꯔꯥꯡ ꯇꯦꯍꯔꯥꯟꯗ ꯁ꯭ꯇ꯭ꯔꯥꯏꯛ ꯇꯧꯕꯗꯨꯗ ꯏꯔꯥꯟꯒꯤ ꯑꯆꯧꯕ ꯁꯥꯏꯟꯇꯤꯁ ꯑꯃ ꯅ꯭ꯌꯨꯀ꯭ꯂꯤꯌꯔꯒꯤ ꯑꯗꯨꯝꯁꯨ ꯁꯤꯔꯤꯕꯅꯤ꯫ ꯅꯍꯥꯟ ꯅꯤꯡꯊꯧꯀꯥꯕ ꯅꯨꯃꯤꯠꯅꯕꯨ IRGCꯒꯤ ꯇꯣꯞ ꯀꯃꯥꯟꯗꯣ ꯑꯩꯈꯣꯏꯒꯤ ꯄꯨꯂꯤꯁꯀꯤ ꯑꯗꯨ ꯑꯅꯤ ꯑꯃꯁꯨ ꯁꯤꯔꯤꯕꯅꯤ꯫ ꯀꯅꯥꯅ ꯍꯥꯏꯔꯤꯕꯅꯣꯕ? ꯑꯩꯅ ꯅꯥꯀꯜ ꯑꯝꯇꯒꯤ ꯄꯥꯎ ꯇꯝꯃꯦꯅ ꯍꯥꯏꯔꯤꯁꯦ ꯀꯔꯤꯅꯣꯕ? ꯑꯗꯨꯅꯕ ꯑꯩꯅ ꯈꯪꯅꯤꯡꯉꯤꯁꯦ꯫ ꯌꯥꯈꯣꯏ ꯄꯥꯎꯗ ꯅꯪꯒꯤ ꯙꯔꯃ ꯇꯨꯔꯃ ꯌꯦꯡꯕ ꯅꯠꯇꯦ, ꯖꯣ ꯑꯁꯦꯡꯕꯗꯣ ꯍꯥꯏꯒꯗꯧꯔꯤꯕꯅꯤ꯫ ꯖꯦꯁꯥ ꯃꯐꯝꯗꯁꯨ ꯐꯠꯇꯕ ꯊꯣꯛꯑꯗꯤ ꯑꯗꯨ ꯍꯥꯏꯔꯛꯀꯗꯧꯔꯤꯕꯅꯤ꯫ ꯄꯥꯉꯜꯅ ꯑꯣꯏꯒꯦꯔꯥ, ꯃꯩꯇꯩꯅ ꯑꯣꯏꯒꯦꯔꯥ, ꯀꯨꯀꯤꯅ ꯑꯣꯏꯒꯦꯔꯥ, ꯅꯥꯒꯥꯅ ꯑꯣꯏꯒꯦꯔꯥ, ꯌꯥꯗꯕꯗꯨꯗꯤ ꯑꯩꯈꯣꯏ ꯃꯤꯗꯤꯌꯥꯁꯤꯗꯅꯦ, ꯕꯁ ꯄꯥꯎ ꯈꯛꯇꯒꯤ ꯅꯠꯇꯦ ꯑꯩꯈꯣꯏꯅ ꯌꯨꯇꯨꯕꯇ ꯊꯣꯛꯂꯛꯏꯁꯦ꯫ ꯑꯆꯨꯝ ꯑꯔꯥꯜꯗꯨꯁꯨ ꯍꯥꯏꯕꯒꯤ ꯊꯣꯛꯂꯛꯏꯕꯅꯤ꯫ ꯁꯤꯃ ꯃꯌꯥꯝ ꯈꯪꯕꯤꯌꯨ꯫ ꯄꯥꯎꯗ ꯇꯥꯍꯟꯕꯒꯤ ꯅꯠꯇꯦ꯫ ꯀꯔꯤꯒꯨꯝꯕ ꯍꯧꯖꯤꯛ ꯃꯩꯇꯩꯅ ꯂꯥꯜꯂꯨꯔꯁꯨ, ꯄꯥꯉꯜꯅ ꯂꯥꯜꯂꯨꯔꯁꯨ, ꯄꯥꯎꯕꯨ ꯐꯪꯉꯗꯤ ꯑꯗꯨꯒꯤ ꯃꯔꯝꯗ ꯚꯤꯗꯤꯑꯣ ꯁꯦꯝꯂꯛꯀꯗꯧꯔꯤꯕꯅꯤ꯫ ꯅꯥ ꯀꯨꯀꯤꯅ ꯂꯥꯜꯂꯁꯨ, ꯅꯥ ꯍꯣꯏ ꯅꯥꯒꯥꯅ ꯂꯥꯜꯂꯁꯨ꯫ ꯑꯗꯨꯅꯤ ꯃꯤꯗꯤꯌꯥ, ꯃꯤꯉꯣꯟꯗ ꯄꯥꯎ ꯁꯟꯗꯣꯛꯄ ꯍꯥꯏꯔꯤꯗꯣ, ꯃꯤꯗꯤꯌꯥ ꯍꯥꯏꯔꯤꯗꯣ ꯑꯗꯨꯅꯤ꯫ ꯅꯥꯀꯜ ꯑꯝꯇꯒꯤ ꯄꯥꯎ ꯄꯤꯔꯒ ꯌꯥꯕ ꯅꯠꯇꯦ, ꯒꯣꯗꯤ ꯃꯤꯗꯤꯌꯥꯒꯨꯝꯅ꯫ ꯀꯣꯛꯁꯤꯗ ꯈꯖꯤꯛꯇ ꯑꯣꯏꯔꯁꯨ, ꯂꯥꯏꯔꯤꯛ ꯈꯖꯤꯛꯇ ꯑꯣꯏꯔꯁꯨ, ꯌꯥꯝꯅꯃꯨꯛ ꯁꯣꯜꯍꯧꯗ꯭ꯔꯁꯨ, ꯀ꯭ꯂꯥꯁ 12 ꯐꯥꯎꯗꯤ ꯁꯣꯜꯍꯧꯏ ꯑꯩꯈꯣꯏ, ꯈꯪꯉꯤꯕ꯭ꯔꯥꯅꯦ? ꯑꯗꯨꯅ ꯑꯩ ꯈꯖꯤꯛꯇ ꯑꯣꯏꯔꯁꯨ ꯂꯩ꯫ ꯀꯣꯛꯁꯤꯗ ꯀꯔꯤ ꯉꯥꯡꯒꯅꯤꯅꯣ, ꯀꯔꯤ ꯍꯥꯏꯒꯅꯤꯅꯣ ꯍꯥꯏꯕꯗꯣ꯫ ꯃꯌꯥꯝꯅ ꯀꯔꯤ ꯍꯥꯏꯔꯒ ꯅꯨꯡꯁꯤꯅꯤ, ꯀꯔꯤ ꯍꯥꯏꯔꯒ ꯅꯨꯡꯁꯤꯔꯣꯏ ꯍꯥꯏꯅ꯫ ꯑꯗꯨ ꯐꯠꯇꯕ ꯀꯣꯃꯦꯟ ꯇꯧꯕꯤꯔꯤ ꯃꯈꯩꯗꯣ ꯇꯧꯕꯤꯔꯛꯀꯅꯨ꯫ ꯒꯥꯖꯥꯒꯤ ꯂꯥꯛꯑꯒꯦ꯫ ꯒꯥꯖꯥꯁꯤ ꯐꯤꯂꯤꯁꯇꯤꯟ ꯑꯣꯊꯣꯔꯤꯇꯤꯒꯤ ꯇꯔꯞꯇꯒꯤ ꯔꯤꯀ꯭ꯋꯦꯁ ꯑꯃ ꯇꯧꯏ, ꯁꯤꯁ ꯐꯥꯌꯔꯁꯤꯗ ꯃꯈꯣꯏꯕꯨꯁꯨ ꯌꯥꯎꯍꯜꯂꯨ ꯍꯥꯏꯅ꯫ ꯑꯩꯅ ꯄꯣꯁꯁꯨ ꯇꯧꯈꯤꯕꯅꯤ ꯑꯩꯒꯤ ꯆꯦꯅꯦꯜꯗ, ꯃꯈꯣꯏꯕꯨꯁꯨ ꯌꯥꯎꯍꯜꯂꯨ ꯍꯥꯏꯅ꯫ ꯑꯗꯨ ꯒꯥꯖꯥꯗꯁꯨ ꯍꯧꯖꯤꯛ ꯁꯤꯁ ꯐꯥꯌꯔꯒꯤ ꯋꯥꯁꯦ ꯃꯅꯨꯡꯗ ꯍꯧꯖꯤꯛ ꯏꯝꯄꯣꯔꯇꯦꯟ ꯋꯥꯔꯤ ꯂꯩꯍꯧꯔꯦ꯫ ꯒꯥꯖꯥꯒꯤꯁꯤꯅ ꯑꯝꯇꯪ ꯊꯝꯈꯤꯁꯦ꯫ ꯀꯇꯔꯅ ꯃꯥꯒꯤ ꯏꯌꯥꯔ ꯕꯦꯁꯇ, ꯃꯥꯒꯤ ꯀꯇꯔ ꯃꯅꯨꯡꯗ ꯂꯩꯕ ꯑꯃꯦꯔꯤꯀꯥꯒꯤ ꯏꯌꯥꯔ ꯕꯦꯁꯁꯤꯗ ꯁ꯭ꯇ꯭ꯔꯥꯏꯛ ꯇꯧꯕ ꯀꯥꯟꯗ ꯀꯇꯔꯅ ꯑꯍꯥꯟꯕ ꯀꯟꯗꯦꯝꯁꯦ ꯇꯧꯔꯦ꯫ ꯃꯈꯣꯏꯒꯤ ꯊꯣꯛꯁꯤ ꯌꯦꯡꯉꯨ ꯃꯌꯥꯝ꯫ ꯀꯟꯗꯦꯝ ꯇꯧꯕꯒꯤ ꯃꯇꯨꯡꯗ ꯍꯧꯖꯤꯛ ꯏꯖꯔꯥꯌꯦꯜ ꯑꯃꯁꯨꯡ ꯏꯔꯥꯟꯒꯤ ꯁꯤꯁ ꯐꯥꯌꯔꯁꯤꯗ ꯃꯅꯨꯡꯗ ꯀꯇꯔꯅ ꯊꯕꯛ ꯁꯨꯔꯝꯃꯤꯅꯤ꯫ ꯀꯇꯔ, ꯑꯃꯦꯔꯤꯀꯥ, ꯑꯇꯩ ꯑꯇꯩꯁꯨ ꯌꯥꯎꯔꯤ ꯁꯤꯗ, ꯔꯁꯤꯌꯥ ꯑꯃ ꯑꯃ ꯃꯌꯥꯝ ꯑꯃ ꯌꯥꯎꯔꯤ꯫ ꯑꯁꯤ ꯃꯈꯩꯁꯤꯅ ꯁꯤꯁ ꯐꯥꯌꯔ ꯑꯂꯣꯏꯕꯗ ꯅꯍꯤ ꯅꯨꯃꯤꯠ ꯃꯥꯗ꯭ꯔꯦꯗꯤ ꯗ 12 ꯗꯦ ꯋꯥꯔ ꯍꯥꯏꯅ ꯈꯔ ꯊꯣꯜꯈ꯭ꯔꯦ ꯂꯥꯟ ꯃꯃꯤꯡꯁꯦ, ꯅꯨꯃꯤꯠ 12ꯒꯤ ꯂꯥꯟ ꯍꯥꯏꯅ꯫ ꯗꯣꯅꯥꯜꯗ ꯇ꯭ꯔꯝꯞꯅ ꯊꯣꯜꯂꯛꯏꯕꯅꯤꯁꯦ, ꯅꯨꯃꯤꯠ 12ꯒꯤ ꯂꯥꯟ ꯍꯥꯏꯅ꯫ ꯌꯦꯡꯈ꯭ꯔꯣꯁꯦ, ꯏꯟꯗꯤꯌꯥ ꯄꯥꯀꯤꯁꯇꯥꯟ ꯇꯧꯅꯩ, ꯃꯥꯅ ꯑꯃꯦꯔꯤꯀꯥꯗ ꯐꯝꯂꯒ ꯁꯤꯁ ꯐꯥꯌꯔ ꯍꯥꯏꯅ ꯂꯥꯎꯔꯛꯏ, ꯑꯣꯏꯈ꯭ꯔꯦ ꯑꯗꯨꯝ꯫ ꯁꯤꯁꯨ ꯃꯥꯅ ꯀꯗꯥꯏꯗꯅꯣ ꯐꯝꯂꯒ ꯑꯍꯤꯡꯗ ꯁꯤꯁꯐꯥꯌꯔ, ꯑꯍꯤꯡꯗꯅ ꯁꯤꯁꯐꯥꯌꯔ ꯍꯥꯏꯅ ꯘꯟꯇꯥ 12, ꯇꯂꯞ ꯇꯂꯞ, ꯇꯂꯞ ꯇꯂꯞ, ꯘꯟꯇꯥ 6, ꯘꯟꯇꯥ 7 ꯍꯥꯏꯅ ꯇꯂꯞ ꯇꯂꯞ ꯃꯥꯏ ꯃꯥꯏ ꯂꯥꯟꯁꯤ ꯇꯂꯞ ꯇꯂꯞ ꯂꯦꯞꯂꯛꯄ, ꯑꯗꯨ ꯇꯧꯔꯛꯄ ꯍꯥꯏꯅ ꯑꯂꯣꯏꯕꯒꯤ ꯃꯤꯅꯤꯠ 4-5 ꯋꯥꯠꯂꯤꯉꯩꯗ ꯑꯍꯥꯟꯕꯗ ꯏꯖꯔꯥꯌꯦꯜ ꯁ꯭ꯇ꯭ꯔꯥꯏꯛ ꯇꯧꯏ ꯇꯦꯍꯔꯥꯟꯗ꯫ ꯑꯗꯨꯗꯅꯤ ꯉꯁꯥꯏꯒꯤ ꯁꯥꯏꯟꯇꯤꯁ ꯑꯃ ꯂꯩꯇ꯭ꯔꯤꯁꯦ ꯏꯔꯥꯟꯒꯤ꯫ ꯑꯇꯩꯁꯨ ꯃꯤ ꯃꯌꯥꯝ ꯑꯃꯁꯨ, ꯃꯤ ꯅꯨꯄꯤ 40 ꯑꯃꯁꯨ, ꯃꯥꯗ꯭ꯔꯩꯗꯤ ꯅꯍꯥ 13 ꯑꯃꯁꯨ, ꯆꯤꯜꯗ꯭ꯔꯦꯟ 13 ꯑꯃꯁꯨ ꯏꯖꯔꯥꯌꯦꯜꯒꯤ ꯉꯔꯥꯡꯒꯤ ꯁ꯭ꯇ꯭ꯔꯥꯏꯛꯇꯨꯗ ꯁꯍꯤꯗ ꯑꯣꯏꯔꯤꯕꯅꯤ ꯏꯔꯥꯟꯒꯤ꯫ ꯃꯌꯥꯝꯅ ꯁꯥꯎꯅꯤꯡꯉꯤꯁꯦ ꯑꯩ ꯋꯥꯈꯜꯗ ꯁꯍꯤꯗ ꯑꯣꯏ ꯍꯥꯏꯕꯁꯤꯅ ꯑꯣꯏ ꯃꯥꯜꯂꯦ꯫ ꯁꯤ ꯍꯥꯏꯗꯦ ꯍꯥꯏꯕꯁꯤꯅ ꯑꯣꯏ ꯃꯥꯜꯂꯦ꯫ ꯁꯍꯤꯗ ꯑꯣꯏꯕꯗꯨꯅ ꯁꯍꯤꯗ ꯑꯣꯏ ꯍꯥꯏꯗꯧꯔꯤꯕꯅꯤ꯫ ꯑꯩꯈꯣꯏꯒꯤ ꯀꯩꯅꯣꯝꯅꯅꯤ ꯑꯗꯣ, ꯑꯩꯈꯣꯏꯒꯤ ꯑꯀꯤꯗꯥꯅ ꯄꯤꯕꯗꯨꯅꯦꯕ꯫ ꯂꯥꯟꯗ ꯁꯤꯕꯁꯨ ꯑꯩꯈꯣꯏꯅ ꯁꯍꯤꯗ ꯑꯣꯏꯕ ꯍꯥꯏꯌꯦꯕ꯫ ꯑꯗꯨꯅꯅꯤꯅꯦ ꯁꯍꯤꯗ ꯍꯥꯏꯗꯣ꯫ ꯑꯗꯨ ꯃꯌꯥꯝ ꯋꯥꯔꯧꯕꯤꯒꯅꯨ꯫ ꯑꯗꯨꯗ ꯁꯤꯔꯦ꯫ ꯑꯗꯨꯒꯤ ꯃꯇꯨꯡꯗ ꯉꯁꯥꯏꯒꯤ ꯑꯂꯣꯏꯕꯗ ꯂꯥꯟꯁꯤ ꯄꯨꯔꯥ ꯊꯣꯛ ꯃꯥꯜꯈ꯭ꯔꯕ꯫ ꯍꯥꯏꯅꯔꯒ ꯁ꯭ꯇ꯭ꯔꯥꯏꯛ ꯇꯧꯅꯔꯒ ꯃꯁꯥꯒꯤ ꯕꯔꯥꯁꯇꯣ, ꯃꯁꯥꯒꯤ ꯑꯆꯥꯛꯄꯗꯣ ꯐꯣꯡꯗꯣꯛꯄꯗꯣ ꯑꯗꯨ ꯑꯣꯏꯔꯝꯂ꯫ ꯑꯗꯨ ꯅꯠꯇꯕꯤꯗ ꯀꯟꯅ ꯂꯥꯟꯁꯦ ꯇꯧꯅꯔꯝꯃꯒ ꯁꯤꯁꯐꯥꯌꯔꯁꯤ ꯇꯧꯔꯝꯕ ꯇꯥꯔꯒꯗꯤ ꯊꯃꯣꯏꯁꯦ ꯈꯖꯤꯛꯇꯪ ꯄꯦꯜꯒꯅꯤꯅ꯫ ꯑꯗꯨ ꯂꯥꯟꯕꯨꯗꯤ ꯏꯖꯔꯥꯌꯦꯜ ꯁꯦꯀꯦꯟ ꯑꯃꯐꯥꯎ ꯇꯤꯀꯤꯕ ꯉꯝꯗꯦ ꯑꯃꯦꯔꯤꯀꯥꯒꯤ ꯕꯒꯦꯔꯗ꯫ ꯏꯖꯔꯥꯌꯦꯜ ꯍꯧꯖꯤꯛꯁꯨ ꯇꯤꯀꯤꯕ ꯉꯝꯗꯦ ꯑꯃꯦꯔꯤꯀꯥꯒꯤ ꯕꯒꯦꯔꯗ꯫ ꯁꯤ ꯗꯨꯅꯤꯌꯥ ꯂꯣꯏꯅ ꯈꯪꯉꯤꯕꯅꯤ, ꯒꯣꯗꯤ ꯃꯤꯗꯤꯌꯥꯁꯨ ꯈꯪꯉꯤꯕꯅꯤ꯫ ꯂꯥꯟꯁꯦ ꯍꯧꯖꯤꯛ ꯏꯔꯥꯟꯒꯤ ꯃꯤꯇ ꯁꯤꯈ꯭ꯔꯦ ꯍꯥꯏꯅ ꯄꯥꯎ ꯂꯥꯎꯊꯣꯛꯏꯗꯣ ꯃꯥꯁꯨ ꯈꯪꯉꯤꯕꯅꯤ꯫ ꯍꯟꯗꯩ ꯃꯄꯣꯛꯁꯤꯗ ꯀꯔꯤ ꯑꯣꯏꯈ꯭ꯔꯦ ꯍꯥꯏꯕꯗꯣ ꯏꯖꯔꯥꯌꯦꯜꯒꯤ꯫ ꯏꯖꯔꯥꯌꯦꯜꯒꯤ ꯀꯔꯤ ꯑꯣꯏꯈ꯭ꯔꯕꯅꯣ, ꯑꯃꯦꯔꯤꯀꯥꯒꯤ ꯀꯔꯤ ꯑꯣꯏꯈ꯭ꯔꯕꯅꯣ ꯍꯥꯏꯕꯗꯣ ꯃꯥꯁꯨ ꯈꯪꯉꯤꯕꯅꯤ꯫ ꯑꯗꯨꯃꯛꯄꯨ ꯉꯁꯥꯏꯒꯤ ꯃꯈꯣꯏꯒꯤ ꯃꯄꯨꯔꯣꯏꯕꯗꯒꯤ ꯃꯊꯛꯇꯒꯤ ꯑꯣꯔꯗꯔ ꯂꯥꯛꯄꯗꯣ ꯑꯗꯨ ꯐꯣꯂꯣ ꯇꯧꯔꯤꯕꯅꯦꯕ꯫ ꯃꯊꯛꯇꯒꯤ ꯃꯈꯣꯏꯒꯤ ꯂꯤꯗꯔ ꯂꯩꯔꯤ ꯃꯈꯩꯗꯣ, ꯈꯪꯕ꯭ꯔꯥ? ꯀꯣꯛ ꯐꯠꯇꯕ, ꯀꯣꯛꯇ ꯁꯟꯊꯤ ꯄꯨꯕ, ꯑꯗꯨ ꯃꯈꯩꯒꯤ ꯑꯣꯔꯗꯔꯗꯣ ꯑꯗꯨ ꯐꯣꯂꯣ ꯇꯧꯔꯤꯕ꯫ ꯃꯥꯗ꯭ꯔꯦ ꯃꯣꯏꯒꯤ ꯋꯥꯠꯁꯑꯦꯞ ꯒ꯭ꯔꯨꯞꯇ ꯃꯈꯣꯏꯒꯤ ꯊꯥꯗꯣꯛ ꯊꯥꯖꯤꯟ ꯇꯧꯅꯕꯗꯣ꯫ ꯑꯩꯅ ꯍꯥꯏꯔꯤ ꯃꯈꯩꯁꯤꯗ ꯀꯔꯤꯒꯨꯝꯕ ꯂꯥꯜꯕ ꯑꯃꯈꯛꯇꯪ ꯑꯩꯒꯤ ꯄꯥꯎꯁꯤꯗ ꯌꯥꯎꯔꯝꯕ ꯇꯥꯔꯗꯤ ꯄꯨꯊꯣꯔꯛꯎ, ꯍꯧꯖꯤꯛꯃꯛ ꯌꯨꯇ꯭ꯌꯨꯕ ꯆꯦꯅꯦꯜ ꯊꯥꯗꯣꯛꯄꯤꯔꯝꯒꯦ꯫ ꯑꯃ ꯐꯥꯎꯕ ꯌꯥꯎꯈꯤꯗ꯭ꯔꯕꯅꯤ꯫ ꯂꯣꯏꯅ ꯇ꯭ꯋꯤꯇꯔ ꯍꯦꯟꯗꯦꯜ ꯃꯥꯏꯀꯩ ꯃꯔꯤꯗꯒꯤ ꯐꯦꯛꯁꯤ ꯂꯧꯔꯒ ꯑꯃꯨꯛꯀ ꯒ꯭ꯔꯣꯛꯇ ꯉꯁꯥꯏꯒꯤ ꯚꯤꯗꯤꯑꯣ ꯊꯥꯡꯒꯠꯂꯛꯏꯗꯨ ꯒ꯭ꯔꯣꯛꯇ ꯑꯃꯨꯛꯀ ꯍꯪꯉꯤꯕꯅꯤ, ꯁꯤꯒꯤ ꯚꯤꯗꯤꯑꯣꯁꯤ ꯄꯨꯔꯥꯅꯥꯔꯥ ꯑꯁꯦꯡ ꯀꯩꯅꯣꯝꯂ ꯍꯥꯏꯅ꯫ ꯍꯧꯖꯤꯛꯇ ꯑꯆꯧ ꯑꯆꯧꯕ ꯃꯤ 2 million, 3 million, 4 million subscriber ꯌꯥꯎꯕ, 2023ꯒꯤ ꯁꯤꯔꯤꯌꯥ ꯃꯅꯨꯡꯗ ꯁ꯭ꯇ꯭ꯔꯥꯏꯛ ꯇꯧꯈꯤꯕ ꯑꯗꯨꯒꯤ ꯚꯤꯗꯤꯑꯣꯗꯨ ꯅꯞꯂꯦꯒ ꯚꯤꯗꯤꯑꯣꯁꯦ ꯂꯥꯎꯗꯨꯅ ꯂꯩꯔꯝꯃꯤ ꯂꯥꯏꯚꯇ꯫ ꯁꯤ ꯌꯦꯡꯉꯨ, ꯏꯔꯥꯟꯒꯤ ꯑꯦꯇꯦꯛꯅꯦꯅ꯫ 2023ꯒꯤ꯫ 2024ꯒꯤ ꯗꯤꯁꯦꯝꯕꯔꯗ ꯁꯤꯔꯤꯌꯥꯗꯔ ꯀꯩꯅꯣ, ꯏꯖꯔꯥꯌꯦꯜꯒꯤ ꯇꯔꯞꯇ ꯁ꯭ꯇ꯭ꯔꯥꯏꯛ ꯇꯧꯕꯗ ꯑꯣꯟꯊꯣꯛꯅ ꯆꯥꯎꯅ ꯃꯩꯄꯨꯜ ꯍꯧꯈꯤꯕ꯫ ꯑꯗꯨꯒꯤ ꯃꯩꯄꯨꯜꯗꯨ ꯅꯞꯆꯜꯂꯒ ꯌꯦꯡꯉꯨꯁꯤ, ꯑꯃꯦꯔꯤꯀꯥꯅ ꯏꯔꯥꯟꯒꯤ ꯅ꯭ꯌꯨꯀ꯭ꯂꯤꯌꯔ ꯁꯥꯏꯠꯇ ꯁ꯭ꯇ꯭ꯔꯥꯏꯛ ꯇꯧꯈꯤꯕꯒꯤꯅꯦ ꯍꯥꯏꯅ ꯑꯗꯨꯒ ꯂꯥꯎꯗꯨꯅ ꯂꯩꯔꯝꯃꯤ꯫ ꯑꯗꯣ ꯑꯩꯁꯨ ꯌꯥꯎꯉꯣꯟꯗ ꯋꯥꯠꯁꯑꯞꯇ, ꯑꯩꯒꯤ ꯋꯥꯠꯁꯑꯞ ꯑꯩꯒꯤ ꯒ꯭ꯔꯨꯞꯇ ꯏꯇꯥꯎ ꯈꯔꯅ ꯊꯥꯔꯛꯄꯗ ꯑꯩꯅ ꯀꯩꯅꯣ ꯑꯁꯨꯛ ꯌꯥꯝꯅ ꯁꯥꯏꯂꯦꯟ ꯒ꯭ꯔꯣꯛꯇ ꯂꯪꯖꯟꯗꯅ ꯌꯦꯡꯕꯅꯤ꯫ ꯍꯥꯏꯔꯛꯂꯦ, ꯂꯣꯏꯅ ꯗꯤꯇꯦꯜꯁꯨ ꯍꯥꯏꯔꯛꯂꯦ꯫ ꯁꯤꯒꯤ ꯚꯤꯗꯤꯑꯣꯁꯤꯗꯤ 2024ꯒꯤ ꯗꯤꯁꯦꯝꯕꯔꯗ ꯁꯤꯔꯤꯌꯥꯗ ꯑꯦꯇꯦꯛ ꯇꯧꯈꯤꯕ, ꯏꯖꯔꯥꯌꯦꯜꯒꯤ ꯇꯔꯞꯇ ꯁ꯭ꯇ꯭ꯔꯥꯏꯛ ꯇꯧꯈꯤꯕ ꯚꯤꯗꯤꯑꯣꯅꯤ ꯍꯥꯏꯅ꯫ ꯑꯩꯅ ꯏꯇꯥꯎꯗ ꯑꯗꯨꯝ ꯍꯥꯏꯔꯦ, "ꯑꯦ ꯏꯇꯥꯎ, ꯁꯤꯗꯤ ꯁꯥꯡꯉꯕ ꯃꯃꯥꯡꯒꯤ ꯚꯤꯗꯤꯑꯣꯅꯤ" ꯍꯥꯏꯅ꯫ ꯀꯔꯤꯝꯇ ꯍꯧꯖꯤꯛ ꯐꯥꯎꯕ ꯅ꯭ꯌꯨꯀ꯭ꯂꯤꯌꯔ ꯁꯥꯏꯠ ꯑꯃ ꯁꯥꯏꯠꯀꯤ ꯁ꯭ꯇ꯭ꯔꯥꯏꯛ ꯇꯧꯕ ꯚꯤꯗꯤꯑꯣ ꯍꯧꯖꯤꯛ ꯐꯥꯎ ꯊꯣꯛꯂꯛꯇ꯭ꯔꯦ ꯍꯥꯏꯅ꯫ ꯅꯍꯤ ꯅꯤꯅꯤ ꯍꯨꯝꯅꯤ ꯃꯃꯥꯡꯗꯅꯤ꯫ ꯑꯗꯨꯝ ꯇꯧꯔꯒꯅꯤ ꯄꯥꯎ ꯄꯤꯔꯛꯏꯁꯦ꯫ ꯍꯦꯛꯇ ꯃꯥꯏꯀꯩ ꯃꯔꯤꯗꯒꯤ ꯍꯦꯛꯇ ꯒꯣꯗꯤꯌ ꯃꯤꯗꯤꯌꯥꯗꯩ ꯑꯃꯗꯩ ꯇꯥꯔꯒ ꯈꯪꯗꯕꯗꯨꯁꯨ ꯇ꯭ꯔꯥꯟꯁꯂꯦꯠ ꯇꯧꯔꯒ ꯑꯃꯨꯛꯀ ꯌꯦꯡꯉꯤꯕꯅꯤ꯫ ꯀꯝꯄ꯭ꯌꯨꯇꯔ ꯊꯝꯃꯤ, ꯇꯦꯕ꯭ꯂꯦꯠ ꯊꯝꯃꯤ, ꯂꯦꯞꯇꯣꯞ ꯊꯝꯃꯤ, ꯃꯥꯏꯀꯩ ꯃꯔꯤꯗ ꯊꯝꯂꯒ ꯈꯪꯗꯕꯗꯨꯁꯨ ꯑꯃꯨꯛꯀ ꯇ꯭ꯔꯥꯟꯁꯂꯦꯠ ꯇꯧꯔꯒ ꯆꯨꯝꯕ꯭ꯔꯥ ꯆꯨꯝꯗ꯭ꯔꯥ ꯍꯥꯏꯅ ꯑꯗꯨ ꯂꯣꯏꯅ ꯐꯦꯛꯇꯨ ꯆꯦꯟꯖ ꯇꯧꯔꯒꯅꯤ ꯃꯌꯥꯝꯗ ꯁꯤ ꯑꯣꯏꯔꯦ, ꯁꯤ ꯑꯣꯏꯔꯦꯅ ꯍꯥꯏꯔꯛꯏꯗꯣ꯫ ꯍꯧꯖꯤꯛ ꯒꯖꯥ ꯃꯅꯨꯡꯗ ꯑꯣꯕꯁꯇꯥ ꯌꯥꯝꯅ ꯈꯔꯥꯕꯅꯤ, ꯁꯤꯃ ꯈꯪꯉꯨ ꯃꯌꯥꯝ꯫ ꯒꯖꯥ ꯃꯅꯨꯡꯗ ꯍꯧꯖꯤꯛ ꯌꯥꯝ ꯁꯥꯊꯤꯅ, ꯒꯖꯥꯁꯤꯁꯨ ꯁꯤꯁꯐꯥꯌꯔꯁꯤ ꯂꯧꯕꯤꯕ ꯇꯥꯔꯗꯤ ꯌꯥꯝ ꯁꯥꯊꯤꯅ ꯊꯃꯣꯏꯁꯤ ꯄꯦꯜꯒꯅꯤ꯫ ꯑꯗꯨꯃꯛꯄꯨ ꯍꯧꯖꯤꯛ ꯐꯥꯎꯗꯤ ꯒꯖꯥꯁꯤꯒꯤ ꯃꯔꯝꯗ ꯍꯧꯖꯤꯛ ꯂꯩꯔꯤꯕ ꯀꯟꯇ꯭ꯔꯤ ꯃꯈꯩꯁꯤꯅ ꯋꯥ ꯑꯃ ꯐꯥꯎꯕ, ꯁ꯭ꯇꯦꯠꯃꯦꯟ ꯑꯃ ꯐꯥꯎ ꯒꯖꯥꯁꯤꯒꯤ ꯃꯔꯝꯗ ꯂꯥꯛꯇꯦ꯫ ꯏꯔꯥꯟ ꯑꯣꯏꯒꯦꯔꯥ, ꯀꯇꯔ ꯑꯣꯏꯒꯦꯔꯥ, ꯏꯔꯥꯛ ꯑꯣꯏꯒꯦꯔꯥ, ꯁꯥꯎꯗꯤ ꯑꯔꯕ ꯑꯣꯏꯒꯦꯔꯥ, ꯖꯣꯔꯗꯥꯟ ꯑꯣꯏꯒꯦꯔꯥ, ꯑꯣꯃꯥꯟ ꯑꯣꯏꯒꯦꯔꯥ, ꯃꯗ꯭ꯔꯦꯗꯤ ꯃꯁꯔ ꯑꯣꯏꯒꯦꯔꯥ, ꯑꯃ ꯐꯥꯎꯕ ꯒꯖꯥꯁꯤꯒꯤ ꯃꯔꯝꯗ ꯋꯥ ꯑꯃ ꯁꯨꯛ ꯌꯥꯝꯕ ꯉꯔꯥꯡ ꯅꯍꯥꯟꯗꯒꯤ ꯅꯩꯅꯔꯛꯏꯁꯤꯗ ꯒꯖꯥꯒꯤ ꯃꯔꯝꯗ ꯋꯥ ꯑꯃ, ꯁ꯭ꯇꯦꯠꯃꯦꯟ ꯑꯃ ꯊꯣꯛꯂꯛꯇꯦ꯫ ꯕꯁ ꯒꯖꯥꯒꯤ ꯇꯔꯞꯇꯒꯤ ꯀꯨꯗꯁ ꯅ꯭ꯌꯨꯁ ꯅꯦꯠꯋꯥꯔꯛ, ꯑꯗꯩꯗꯤ ꯇꯦꯍꯔꯥꯟ ꯇꯥꯏꯝꯁ, ꯃꯗꯩꯗꯤ ꯏꯔꯅꯥ, ꯃꯗꯩꯗꯤ ꯑꯇꯩ ꯑꯇꯩ ꯃꯤꯗꯜ ꯏꯁ ꯑꯣꯕꯖꯥꯔꯚꯔ ꯑꯁꯤꯒꯨꯝꯕꯗꯒꯤ ꯄꯥꯎ ꯑꯗꯨꯝ ꯂꯦꯞꯇꯦ ꯊꯣꯛꯂꯛꯄ ꯒꯖꯥ ꯃꯅꯨꯡꯗ꯫ ꯒꯖꯥꯗ ꯉꯁꯤꯁꯨ ꯃꯤ 100ꯒꯤ ꯅꯛꯌꯥꯗꯅꯤ ꯁꯍꯤꯗ ꯑꯣꯏꯔꯤꯁꯦ꯫ ꯈꯥꯟ ꯌꯨꯅꯨꯁ, ꯖꯕꯂꯤꯌꯥ, ꯅꯦꯖꯔꯤꯟ, ꯃꯗꯩ ꯁꯣꯝꯗꯅ ꯋꯦꯁ ꯕꯦꯡꯛ, ꯃꯑꯣꯡ ꯃꯑꯣꯡꯒꯤ ꯃꯐꯝꯗꯅꯤ꯫ ꯃꯥꯏꯀꯩ ꯃꯔꯤꯗ ꯑꯦꯠ ꯁꯦꯟꯇꯔꯗ ꯄꯨꯔꯥ ꯀꯩꯅꯣꯝꯅꯤ, ꯑꯩꯈꯣꯏꯒꯤ ꯀꯩꯅꯣꯝ ꯀꯥꯞꯄꯤꯕꯅꯤ, ꯇꯦꯡꯅ ꯀꯥꯞꯄꯤꯕꯅꯤꯅꯦ, ꯅꯣꯡꯃꯩꯅ ꯅꯠꯇꯦꯅꯦ꯫ ꯃꯈꯣꯏꯒꯤ ꯃꯔꯀꯥꯕꯥ ꯇꯦꯡꯗꯣ ꯑꯗꯨꯅ ꯐꯥꯌꯔ ꯇꯧꯔꯤꯕꯅꯤ, ꯑꯗꯨꯅ ꯐꯥꯌꯔ ꯇꯧꯔꯤꯕꯅꯤ꯫ ꯑꯗꯨꯒꯤ ꯃꯊꯛꯇ ꯋꯦꯁ ꯕꯦꯡꯛꯇꯅꯕꯨ ꯍꯧꯖꯤꯛ ꯍꯥꯟꯅꯒꯤ ꯂꯩꯔꯝꯕ ꯌꯨꯝ ꯃꯈꯩꯁꯦ ꯂꯣꯏꯅ ꯗꯤꯁꯇ꯭ꯔꯣꯏ ꯇꯧꯔꯤꯕꯅꯤ, ꯂꯣꯏꯅ ꯊꯨꯒꯥꯏꯔꯤꯕꯅꯤ, A two Z꯫ ꯃꯆꯤ ꯑꯃꯗ ꯍꯦꯟꯅ ꯅꯦꯖꯔꯤꯟ ꯀꯣꯔꯤꯗꯣꯔ ꯄꯨꯔꯥ ꯋꯥꯜꯅꯤ ꯍꯧꯖꯤꯛ꯫ ꯑꯗꯣ ꯒꯖꯥꯁꯦ ꯁꯣꯝꯗ ꯂꯥꯟꯁꯤ ꯇꯧꯅꯔꯤꯉꯩꯗ ꯒꯖꯥꯁꯦ ꯀꯥꯕꯛ ꯑꯃ ꯂꯣꯏꯈ꯭ꯔꯕ꯫ ꯒꯖꯥꯗ ꯃꯤꯁꯦ ꯕꯍꯨꯠ ꯍꯠꯈ꯭ꯔꯕ, ꯌꯥꯝ ꯁꯥꯊꯤꯅ ꯁꯍꯤꯗ ꯇꯧꯈ꯭ꯔꯕ꯫ ꯑꯉꯥꯡ ꯑꯄꯤꯛ ꯑꯄꯤꯛꯄ ꯆꯥꯛ ꯂꯧꯕ ꯂꯥꯛꯄ ꯀꯥꯟꯗ ꯆꯥꯛ ꯆꯥꯗꯕꯤ ꯑꯗꯨꯝ ꯈꯥꯂꯤ ꯄꯦꯠ ꯑꯗꯨꯝ ꯃꯊꯛ ꯀꯥꯈ꯭ꯔꯕ, ꯁꯍꯤꯗ ꯑꯣꯏꯔꯤꯕꯅꯣ ꯈꯥꯂꯤ ꯄꯦꯠ꯫ ꯑꯗꯨ ꯁꯣꯝꯗ, ꯁꯣꯝꯒꯤ ꯊꯣꯛꯁꯤ ꯑꯩꯈꯣꯏꯅ ꯌꯦꯡꯗꯨꯅ ꯂꯩꯔꯤꯉꯩꯗ ꯁꯣꯝꯗ ꯃꯌꯥꯝ ꯑꯃ ꯋꯥꯁꯦ ꯕꯤꯒ꯭ꯔꯤꯈ꯭ꯔꯕ꯫ ꯑꯗꯨꯒꯤ ꯃꯊꯛꯇ ꯍꯧꯖꯤꯛ ꯒꯥꯖꯥꯗ ꯂꯩꯔꯤꯕ, ꯑꯗꯨꯒ ꯄꯥꯎ ꯑꯃꯒ ꯌꯃꯟꯒꯤ ꯇꯔꯞꯇꯒꯤ ꯍꯧꯖꯤꯛꯁꯨ ꯍꯥꯏꯔꯤ, ꯏꯔꯥꯟꯒ ꯏꯖꯔꯥꯌꯦꯜꯒ ꯁꯤꯁꯐꯥꯌꯔ ꯇꯧꯕꯅꯤ, ꯑꯩꯈꯣꯏꯒꯗꯤ ꯁꯤꯁꯐꯥꯌꯔ ꯂꯩꯇꯦ ꯍꯥꯏꯅ꯫ ꯑꯩꯈꯣꯏꯗꯤ ꯏꯖꯔꯥꯌꯦꯜꯗꯤ ꯁ꯭ꯇ꯭ꯔꯥꯏꯛ ꯇꯧꯈꯤꯅꯤ ꯍꯥꯏꯅ꯫ ꯀꯔꯤꯒꯤ ꯍꯥꯏꯕꯗꯤ ꯉꯔꯥꯡ ꯅꯍꯥꯟ ꯌꯃꯟꯒꯤ ꯇꯔꯞꯇꯒꯤ ꯁꯤꯁꯐꯥꯌꯔ ꯀꯥꯏꯈ꯭ꯔꯕꯅꯤ ꯑꯃꯦꯔꯤꯀꯥꯒ ꯇꯧꯅꯕꯗꯣ꯫ ꯌꯃꯟꯒꯤ ꯇꯔꯞꯇꯒꯤ ꯁꯤꯁꯐꯥꯌꯔꯗꯨ ꯀꯥꯏꯈ꯭ꯔꯕꯅꯦ꯫ ꯑꯗꯨ ꯌꯃꯟꯅ ꯍꯧꯖꯤꯛꯁꯨ ꯍꯥꯏꯔꯦꯕ, ꯃꯈꯣꯏ ꯐꯤꯂꯤꯁꯇꯤꯟꯒꯤꯗꯃꯛꯇ ꯒꯥꯖꯥꯗ, ꯀꯩꯅꯣꯝꯗ ꯏꯖꯔꯥꯌꯦꯜꯗ ꯁ꯭ꯇ꯭ꯔꯥꯏꯛ ꯇꯧꯕ ꯂꯦꯞꯂꯣꯏ ꯍꯥꯏ꯫ ꯑꯗꯩꯗꯤ ꯃꯈꯣꯏꯒꯤ ꯁꯤꯁꯐꯥꯌꯔꯁꯤ ꯌꯦꯡꯉꯨ, ꯏꯖꯔꯥꯌꯦꯜꯒꯤ ꯉꯁꯤꯁꯨ ꯗ꯭ꯔꯣꯟ ꯑꯦꯇꯦꯛ ꯇꯧꯗꯨꯅ ꯃꯤꯑꯣꯏ ꯑꯍꯨꯝ ꯂꯦꯕꯅꯟꯗ ꯁꯍꯤꯗ ꯇꯧꯔꯤꯕꯅꯤ꯫ ꯑꯗꯣ ꯍꯧꯖꯤꯛꯀꯤ ꯁꯤꯁꯐꯥꯌꯔꯁꯤꯁꯨ ꯌꯥꯝꯅ ꯁꯥꯡꯅ ꯇꯤꯀꯤꯅꯤ ꯍꯥꯏꯕ ꯊꯥꯖꯗꯦ꯫ ꯁꯤꯁꯨ ꯁꯣꯏꯗꯃꯛꯀꯤ ꯃꯈꯣꯏ ꯏꯖꯔꯥꯌꯦꯜꯒꯤ ꯇꯔꯞꯇꯒꯤ ꯁꯣꯏꯗꯃꯛꯀꯤ ꯍꯧꯖꯤꯛ ꯁꯥꯏꯟꯇꯤꯁ, ꯃꯥꯗ꯭ꯔꯦꯗꯤ ꯏꯔꯥꯟꯒꯤ ꯖꯦꯅꯔꯦꯜ ꯑꯃ ꯑꯃ ꯍꯧꯖꯤꯛꯇꯤ ꯕꯪꯀꯔ ꯃꯅꯨꯡꯗ ꯁꯦꯐꯇꯤꯗ ꯂꯩꯔꯤꯗꯨꯅ, ꯈꯔꯅꯤ ꯃꯇꯨꯡꯗ ꯊꯣꯛꯂꯛꯑꯅꯤꯗꯅ, ꯊꯣꯛꯂꯛꯑꯒ ꯃꯁꯥ ꯃꯁꯥꯒꯤ ꯊꯕꯛ ꯃꯥꯗ꯭ꯔꯦꯗꯤ ꯑꯃ ꯑꯃ ꯇꯧꯕ ꯍꯧꯔꯅꯤ꯫ ꯑꯗꯨ ꯁꯣꯏꯗꯃꯛꯀꯤ ꯗ꯭ꯔꯣꯟ ꯅꯠꯇ꯭ꯔꯒ ꯁ꯭ꯇ꯭ꯔꯥꯏꯛ ꯇꯧꯗꯨꯅ ꯁꯣꯏꯗꯃꯛꯀꯤ ꯁꯍꯤꯗ ꯇꯧꯒꯅꯤ꯫ ꯑꯦꯛ ꯅꯝꯕꯔꯗ꯫ ꯗꯨꯏ ꯅꯝꯕꯔꯗ ꯏꯔꯥꯟꯒꯤ ꯇꯔꯞꯇ ꯑꯆꯧꯕ ꯁ꯭ꯇꯦꯠꯃꯦꯟ ꯑꯃ, ꯅ꯭ꯌꯨꯀ꯭ꯂꯤꯌꯔꯒꯤ ꯀꯔꯤꯝꯇ ꯗꯤꯜ ꯂꯩꯇꯦ, ꯅ꯭ꯌꯨꯀ꯭ꯂꯤꯌꯔ, ꯃꯣꯏ ꯍꯧꯖꯤꯛ ꯌꯨꯔꯦꯅꯤꯌꯝ ꯏꯟꯔꯤꯆꯃꯦꯟ ꯇꯧꯕꯁꯦ ꯂꯦꯞꯂꯣꯏ꯫ ꯅ꯭ꯌꯨꯀ꯭ꯂꯤꯌꯔꯒꯤ ꯃꯔꯝꯗ ꯀꯔꯤꯝꯇ ꯗꯤꯜ ꯂꯩꯇꯦ ꯁꯤꯅꯤ ꯏꯔꯥꯟꯒꯤ ꯇꯔꯞꯇ꯫ ꯁꯥꯐ ꯋꯥꯅꯤ꯫ ꯑꯗꯨꯗꯩ ꯏꯔꯥꯟꯒꯤ ꯍꯧꯖꯤꯛꯀꯤ ꯄ꯭ꯔꯦꯁꯤꯗꯦꯟꯠꯒ ꯃꯥꯗ꯭ꯔꯩꯗꯤ ꯀꯩꯅꯣꯝꯒꯤ, ꯀꯇꯔꯒꯤ ꯑꯣꯏꯒꯦꯔꯥ, ꯏꯔꯥꯛꯀꯤ ꯑꯣꯏꯒꯦꯔꯥ, ꯑꯣꯃꯥꯟꯒꯤ ꯑꯣꯏꯒꯦꯔꯥ, ꯕꯦꯍꯔꯦꯟꯒꯤ ꯑꯣꯏꯒꯦꯔꯥ, ꯂꯣꯏꯅ ꯐꯣꯟꯗ ꯋꯥꯔꯤ ꯁꯥꯗꯅ ꯂꯣꯏꯅ ꯀ꯭ꯂꯤꯌꯥꯔ ꯇꯧꯊꯣꯛꯈ꯭ꯔꯦ꯫ ꯉꯁꯥꯏꯒꯤ ꯍꯥꯏꯅꯔꯒ ꯇꯧꯈꯤꯕ ꯑꯦꯇꯦꯛ ꯃꯩꯁꯦ꯫ ꯁꯤ ꯑꯩꯈꯣꯏ ꯃꯈꯩꯕꯨ ꯁꯤ ꯊꯃꯣꯏꯁꯦ ꯄꯦꯜꯍꯜꯂꯝꯗ꯭ꯔꯤꯕꯅꯦꯕ ꯑꯂꯣꯏꯕꯗ꯫ ꯑꯩꯈꯣꯏꯅ ꯅꯤꯡꯕꯗꯤ ꯂꯥꯟ ꯇꯧꯅꯣꯏ ꯍꯥꯏꯕ ꯋꯥ ꯅꯠꯇꯦ꯫ ꯑꯩꯅ ꯅꯤꯡꯖꯔꯝꯕꯗꯤ ꯏꯖꯔꯥꯌꯦꯜꯗ ꯇꯧꯔꯤꯕ ꯊꯧꯗꯣꯛꯁꯦ ꯃꯥꯏꯀꯩ ꯃꯔꯤꯗꯇꯅꯤ꯫ ꯁꯤ ꯑꯩꯈꯣꯏꯒꯤ ꯒꯣꯗꯤ ꯃꯤꯗꯤꯌꯥꯅ ꯁꯤ ꯈꯪꯕ ꯅꯠꯇꯦ꯫ ꯃꯐꯝ ꯃꯐꯝꯗ ꯌꯨꯔꯣꯞ ꯀꯟꯇ꯭ꯔꯤꯗ ꯌꯥꯝꯅ ꯆꯥꯎꯅ ꯆꯥꯎꯅ ꯄ꯭ꯔꯣꯇꯦꯁ ꯇꯧꯔꯤ ꯏꯖꯔꯥꯌꯦꯜꯒꯤꯗꯃꯛꯇ꯫ ꯀꯔꯤꯒꯤ ꯍꯥꯏꯕꯗꯤ ꯏꯖꯔꯥꯌꯦꯜꯗ ꯇꯧꯔꯤꯁꯤ ꯌꯥꯝ ꯁꯥꯊꯤꯅ ꯍꯦꯟꯖꯜꯂꯦ꯫ ꯃꯤ 60,000ꯒꯤ ꯅꯛꯌꯥ ꯌꯧꯈ꯭ꯔꯦ ꯁꯍꯤꯗ ꯇꯧꯔꯤꯕ꯫ ꯃꯤ ꯂꯥꯈ 3ꯒꯤ ꯅꯛꯌꯥꯗꯅꯤ ꯃꯊꯣꯡ ꯃꯔꯝ ꯅꯥꯏꯗ꯭ꯔꯤꯕ ꯍꯧꯖꯤꯛ꯫ ꯒꯥꯖꯥ ꯃꯅꯨꯡꯁꯤꯗ꯫ ꯒꯥꯖꯥꯒꯤ ꯄꯥꯎꯁꯦ ꯑꯗꯨꯝꯇ ꯂꯥꯛꯇ ꯅꯠꯇ ꯂꯩꯌꯦꯕ꯫ ꯒꯥꯖꯥ ꯃꯅꯨꯡꯁꯤꯗ ꯀꯔꯤ ꯑꯣꯏꯔꯤꯕꯅꯣ, ꯀꯔꯤꯅꯣꯁꯦ ꯑꯗꯨꯝꯇ ꯒꯥꯖꯥꯒꯤ ꯄꯥꯎꯁꯦ ꯑꯝꯇ ꯂꯥꯛꯇ ꯅꯠꯇ ꯂꯩꯔꯤꯕꯅꯤ, ꯁꯦꯀꯦꯟ ꯁꯦꯀꯦꯟ ꯈꯨꯗꯤꯡꯒꯤ꯫ ꯑꯗꯩꯗꯤ ꯀꯩꯅꯣꯝ ꯚꯤꯗꯤꯑꯣꯁꯨ ꯃꯌꯥꯝ ꯑꯃ ꯂꯥꯛꯑꯦ, ꯀꯩꯅꯣꯝ ꯐꯨꯇꯦꯖꯁꯨ ꯃꯌꯥꯝ ꯑꯃ ꯂꯥꯛꯈ꯭ꯔꯦ ꯍꯧꯖꯤꯛ꯫ ꯑꯩꯈꯣꯏꯒꯤ ꯏꯔꯥꯟꯒꯤ ꯅ꯭ꯌꯨꯀ꯭ꯂꯤꯌꯔ ꯁꯥꯏꯠꯇ ꯁ꯭ꯇ꯭ꯔꯥꯏꯛ ꯇꯧꯕꯗ ꯑꯗꯨꯒꯤ ꯐꯨꯇꯦꯖꯁꯨ ꯃꯌꯥꯝ ꯑꯃ ꯂꯥꯛꯈ꯭ꯔꯦ꯫ ꯑꯗꯨ ꯒꯥꯖꯥꯒꯤ ꯋꯥꯁꯦ ꯍꯧꯖꯤꯛꯀꯤ ꯂꯩꯔꯤꯕ ꯃꯈꯩꯁꯤꯅ ꯀꯅꯥꯝꯇꯅ ꯅꯤꯡꯁꯤꯡꯕꯤꯗꯕ ꯒꯥꯖꯥꯁꯤꯗꯁꯨ꯫ ꯑꯗꯣ ꯍꯧꯖꯤꯛ ꯀꯇꯔꯒꯤ ꯇꯔꯞꯇꯒꯤ ꯃꯅꯨꯡꯗ ꯁꯤꯁꯐꯥꯌꯔ ꯑꯣꯏꯅꯕ ꯍꯥꯏꯅ ꯒꯥꯖꯥꯁꯤꯁꯨ ꯑꯗꯨꯒꯤꯁꯨ ꯌꯥꯝꯅ ꯀꯟꯅ ꯍꯣꯠꯅꯔꯦ ꯍꯥꯏꯅ ꯍꯧꯖꯤꯛ ꯄꯥꯎ ꯑꯃ ꯑꯦꯛꯁꯇ ꯍꯧꯖꯤꯛ ꯀꯇꯔꯒꯤ ꯇꯔꯞꯇꯒꯤ ꯑꯦꯛꯁꯇꯅꯤ ꯁꯤꯃ꯫ ꯑꯗꯨꯗꯩꯗꯤ ꯑꯃꯨꯛꯀ ꯁꯣꯝꯗ ꯄꯥꯎ ꯑꯃꯒ ꯂꯩꯔꯤ꯫ ꯑꯩꯅ ꯁ꯭ꯀ꯭ꯔꯤꯟꯁꯣꯠ ꯇꯧꯍꯧꯏ, ꯀꯥꯎꯏ, ꯀꯥꯎꯒꯜꯂꯤꯌꯦ ꯃꯌꯥꯝꯒꯤ꯫ ꯑꯗꯨꯅꯅꯦ ꯑꯩꯅ ꯃꯌꯥꯝꯗ ꯀꯩꯅꯣꯝ ꯇꯧꯗ꯭ꯔꯤꯗꯣ, ꯀꯣꯃꯦꯟꯁꯦ ꯑꯩꯅ ꯄꯥꯗ꯭ꯔꯤꯁꯦ ꯁꯤ ꯃꯔꯝꯁꯤꯅ ꯅꯥꯕ꯫ ꯌꯦꯡꯉꯨ, ꯑꯜ ꯁꯀꯨꯁ ꯍꯥꯏꯔꯤꯕ ꯑꯦꯔꯤꯌꯥꯁꯦ ꯅꯣꯔꯠ ꯋꯦꯁ ꯔꯥꯐꯥꯗꯅꯤ꯫ ꯅꯣꯔꯠ ꯋꯦꯁ ꯔꯥꯐꯥꯗ ꯁꯤꯗꯁꯨ ꯐꯤꯂꯤꯁꯇꯤꯅꯤ ꯃꯌꯥꯝ ꯑꯃ, USꯀꯤ aid distribution center in the Al Shakush area north west of Rafah, ꯁꯤꯗꯁꯨ ꯌꯥꯝ ꯁꯥꯊꯤꯅ ꯀꯩꯅꯣꯝꯒꯤ ꯇꯔꯞꯇꯒꯤ, ꯏꯖꯔꯥꯌꯦꯜꯒꯤ ꯇꯔꯞꯇꯒꯤ ꯀꯥꯞꯇꯅ ꯌꯥꯝ ꯁꯥꯊꯤꯅ ꯁꯍꯤꯗ ꯇꯧꯊꯣꯛꯂꯦ꯫ ꯁꯣꯝꯗꯅ Israel kills dozen of starbase Gaza's and Netzarim corridorꯗ꯫ ꯃꯗꯩꯗꯤ ꯁꯤꯗꯅꯕꯨ ꯑꯃꯨꯛꯀ ꯃꯤꯅꯤꯠ 35ꯒꯤ ꯃꯃꯥꯡꯒꯤ ꯄꯥꯎꯅꯤꯀꯣ, ꯃꯤ 13 ꯑꯃ ꯑꯜ ꯀꯨꯗꯁ ꯅꯦꯠꯋꯥꯔꯛꯇꯅꯤ ꯂꯥꯛꯏꯁꯦ, ꯔꯥꯐꯥꯗ, ꯁꯤꯁꯨ ꯁꯥꯎꯗꯔꯟ ꯒꯥꯖꯥꯗ, ꯑꯦꯗ ꯗꯤꯁꯇ꯭ꯔꯤꯕ꯭ꯌꯨꯁꯟ ꯁꯦꯟꯇꯔꯗ꯫ ꯃꯗꯩ ꯁꯤꯒꯤ ꯄꯥꯎꯁꯤꯃꯗꯤ ꯂꯩꯔꯦ꯫ ꯑꯌꯨꯛ ꯑꯩꯅ ꯍꯥꯏꯈ꯭ꯔꯦ ꯃꯌꯥꯝꯗꯣ, ꯃꯤ 71, ꯃꯗꯩꯗꯤ ꯃꯤ 71 ꯑꯄꯨꯟꯕꯗ, ꯃꯗꯩꯗꯤ ꯃꯤ 50 ꯑꯃꯅꯕꯨ ꯑꯩꯈꯣꯏꯒꯤ ꯍꯧꯖꯤꯛꯀꯤ ꯆꯥꯛ ꯏꯟꯁꯥꯡ ꯂꯧꯕ ꯆꯠꯐꯝꯗ꯫ ꯁꯤ ꯒꯥꯖꯥꯗꯅꯤ ꯍꯧꯖꯤꯛ ꯑꯣꯏꯔꯤꯁꯦ꯫ ꯒꯥꯖꯥꯁꯤꯗ ꯁꯨꯛꯂꯦꯞ ꯂꯦꯞꯇꯦ꯫ ꯑꯩꯈꯣꯏꯅ ꯁꯣꯝꯗ ꯏꯔꯥꯟ ꯏꯖꯔꯥꯌꯦꯜ ꯍꯥꯏꯅ ꯂꯥꯎꯗꯨꯅ ꯂꯩꯔꯤꯉꯩꯗ, ꯒꯥꯖꯥꯁꯤꯗ ꯌꯥꯝꯅ ꯆꯥꯎꯔꯕ ꯊꯧꯗꯣꯛ ꯃꯌꯥꯝ ꯑꯃ ꯇꯧꯈ꯭ꯔꯝꯃꯦ꯫ ꯗ꯭ꯔꯣꯟ ꯑꯦꯇꯦꯛ, ꯃꯥꯗ꯭ꯔꯩꯗꯤ ꯑꯃ ꯑꯦꯇꯦꯛ, ꯑꯦꯌꯥꯔ ꯁ꯭ꯇ꯭ꯔꯥꯏꯛ, ꯃꯥꯗ꯭ꯔꯩꯗꯤ ꯔꯤꯐ꯭ꯌꯨꯖꯤ ꯀꯦꯝꯗ ꯁ꯭ꯇ꯭ꯔꯥꯏꯛ ꯇꯧꯖꯕꯒꯨꯝꯕ ꯑꯁꯤꯅꯆꯤꯡꯕ ꯌꯥꯝ ꯁꯥꯊꯤꯔꯝꯂꯦ ꯒꯥꯖꯥꯁꯤꯗ, ꯌꯥꯝ ꯁꯥꯊꯤꯔꯝꯂꯦ꯫ ꯑꯗꯣ ꯍꯧꯖꯤꯛ ꯑꯩꯈꯣꯏꯅ ꯌꯦꯡꯒꯅꯤꯕ ꯍꯥꯏꯕꯕꯨ ꯁꯤꯁꯐꯥꯌꯔꯁꯤ ꯍꯧꯖꯤꯛ ꯐꯥꯎꯗꯤ ꯏꯔꯥꯟꯅ ꯍꯥꯏꯔꯛꯏ, ꯏꯔꯥꯟꯒꯤ ꯇꯔꯞꯇꯒꯤ ꯁ꯭ꯇꯦꯠꯃꯦꯟ ꯑꯃ ꯂꯥꯛꯏ, ꯏꯔꯥꯟꯒꯤ ꯄ꯭ꯔꯁꯤꯗꯦꯟꯒꯤ ꯇꯔꯞꯇꯒꯤ ꯁ꯭ꯇꯦꯠꯃꯦꯟ ꯑꯃ, ꯀꯔꯤ ꯃꯑꯣꯡꯗꯅꯣ ꯁꯤꯁꯐꯥꯌꯔ ꯗꯤꯜꯁꯦ, ꯑꯗꯨꯒꯤ ꯀꯔꯤꯒꯨꯝꯕ ꯆꯦ ꯆꯥꯡ ꯑꯃ ꯂꯥꯛꯇ꯭ꯔꯤꯁꯤꯅꯦ꯫ ꯑꯗꯨꯝ ꯆꯤꯟꯇꯅ ꯑꯗꯨꯝ ꯂꯥꯟꯁꯤꯗ ꯂꯦꯞꯅꯔꯤꯅꯦꯕ, ꯅꯪꯅꯁꯨ ꯑꯦꯇꯦꯛ ꯇꯧꯗꯕ, ꯑꯩꯅꯁꯨ ꯑꯦꯇꯦꯛ ꯇꯧꯗꯕ꯫ ꯑꯗꯨꯒꯤ ꯃꯥꯒꯤꯗ ꯂꯩꯔꯤꯕꯅꯤꯗꯅ ꯔꯨꯜ ꯔꯦꯒꯨꯂꯦꯁꯟ, ꯁꯤꯗ ꯀꯔꯤ ꯀꯔꯤ ꯌꯥꯎꯔꯤꯕꯅꯣ, ꯀꯔꯤ ꯀꯔꯤ ꯌꯥꯎꯔꯤꯕꯅꯣ ꯑꯗꯨ ꯏꯅꯔꯛꯀꯗꯧꯔꯤꯕꯅꯤꯗꯅ꯫ ꯑꯗꯨꯒꯤ ꯆꯦꯗꯣ ꯍꯧꯖꯤꯛ ꯐꯥꯎꯕ ꯑꯗꯨꯒꯤ ꯗꯣꯀꯨꯃꯦꯟꯁ, ꯑꯗꯨꯒꯤ ꯀꯩꯅꯣꯝꯗꯨ ꯏꯔꯥꯟꯗ ꯊꯨꯡꯉꯗ꯭ꯔꯤꯁꯤꯅꯤ꯫ ꯑꯗꯨ ꯊꯨꯡꯉꯕ ꯃꯇꯨꯡꯗꯅꯤ ꯈꯪꯒꯗꯧꯔꯤꯁꯦ ꯁꯤꯁꯐꯥꯌꯔꯁꯤꯗ ꯀꯔꯤ ꯀꯔꯤꯅꯣ ꯍꯥꯏꯅꯔꯤꯁꯦ꯫ ꯑꯍꯥꯟꯕꯗꯤ ꯍꯥꯏꯔꯤ ꯘꯟꯇꯥ 6, ꯑꯗꯨꯒꯤ ꯃꯇꯨꯡꯗ 12, ꯑꯗꯨꯒꯤ ꯃꯇꯨꯡꯗ ꯂꯥꯟꯁꯦ ꯄꯨꯝꯂꯦꯞ ꯂꯦꯞꯄ ꯍꯥꯏꯅ ꯅꯥꯀꯜ ꯑꯅꯤꯃꯛꯇꯒꯤ꯫ ꯑꯗꯨ ꯀꯔꯤ ꯃꯑꯣꯡꯗꯅꯣ, ꯀꯌꯥꯅꯤꯒꯤꯅꯣ ꯁꯤꯁꯐꯥꯌꯔꯁꯦ? ꯅꯍꯣꯏ ꯍꯌꯦꯡ ꯐꯥꯎꯒꯤ ꯁꯤꯁꯐꯥꯌꯔ ꯑꯣꯏꯗꯣꯔꯤꯕ꯭ꯔꯥ? ꯅꯍꯣꯏ ꯈꯔꯅꯤꯇꯒꯤ ꯑꯣꯏꯗꯣꯔꯤꯕ꯭ꯔꯥ? ꯅꯍꯣꯏ ꯏꯖꯔꯥꯌꯦꯜꯁꯤꯗ ꯍꯧꯖꯤꯛꯀꯤ ꯏꯟꯇꯔꯁꯦꯞꯇꯔ ꯅꯍꯥꯟ ꯃꯃꯥꯡꯉꯩꯗ ꯍꯥꯏꯈ꯭ꯔꯕꯅꯤ, ꯏꯖꯔꯥꯌꯦꯜꯗ ꯏꯟꯇꯔꯁꯦꯞꯇꯔ ꯋꯥꯠꯂꯦ ꯍꯥꯏꯅ, ꯑꯩꯈꯣꯏꯒꯤ ꯏꯟꯇꯔꯁꯦꯞ ꯇꯧꯅꯤꯡꯉꯥꯏ ꯃꯤꯁꯥꯏꯜꯁꯨ ꯋꯥꯠꯂꯦ ꯍꯥꯏꯅ꯫ ꯑꯗꯨꯒꯨꯝꯕꯗꯣ ꯑꯃꯨꯛꯀ ꯈꯣꯝꯖꯤꯟꯕꯒꯤꯔ ꯀꯔꯤ ꯍꯥꯏꯕꯗꯤ ꯂꯣꯏꯅ ꯏꯌꯥꯔ ꯁ꯭ꯄꯦꯁ ꯕꯟꯅꯤꯗꯣ꯫ ꯅꯍꯤ ꯈꯛꯇꯪꯗꯤ ꯑꯩꯅ ꯌꯦꯡꯂꯝꯃꯤ ꯉꯁꯥꯏ ꯅꯨꯡꯊꯤꯜꯗ ꯑꯩꯈꯣꯏꯒꯤ ꯐ꯭ꯂꯥꯏꯠ ꯔꯦꯗꯥꯔ ꯍꯥꯏꯅ ꯂꯩ, 24 ꯐ꯭ꯂꯥꯏꯠ ꯔꯦꯗꯥꯔ ꯍꯥꯏꯅ꯫ ꯑꯗꯨꯗ ꯍꯧꯖꯤꯛꯀꯤ ꯇꯦꯜ ꯑꯕꯤꯕꯀꯤ ꯃꯈꯣꯏꯒꯤ ꯍꯧꯖꯤꯛꯀꯤ ꯕꯦꯟ ꯒꯨꯔꯤꯌꯟ ꯃꯈꯣꯏ ꯏꯌꯥꯔꯄꯣꯔꯠꯁꯤꯗꯁꯨ ꯐ꯭ꯂꯥꯏꯠ ꯀꯣꯡꯒꯥꯏ ꯑꯃ ꯄꯥꯏ꯫ ꯑꯗꯨꯗꯩꯗꯤ ꯏꯔꯥꯟꯗꯒꯤꯗꯤ ꯄꯥꯏꯊꯣꯛꯄ ꯎꯗꯦꯀꯣ, ꯃꯈꯣꯏꯒꯤ ꯍꯧꯖꯤꯛꯀꯤ ꯏꯌꯥꯔꯄꯣꯔꯠꯁꯤꯗꯩ꯫ ꯑꯗꯨꯗ ꯃꯐꯝ ꯀꯌꯥ ꯑꯃꯗꯩꯁꯨ ꯑꯗꯨꯝ ꯃꯈꯣꯏꯒꯤ ꯅꯛꯌꯥꯁꯤꯗ ꯑꯗꯨꯝ ꯍꯥꯟꯅꯗꯤ ꯉꯔꯥꯡ ꯐꯥꯎꯗꯤ ꯃꯈꯣꯏꯒꯤ ꯑꯦꯔꯤꯌꯥ ꯃꯅꯥꯛꯁꯤꯗ ꯐ꯭ꯂꯥꯏꯠ ꯈꯔ ꯎꯕ ꯅꯠꯇꯕ꯫ ꯑꯗꯣ ꯉꯁꯥꯏ ꯑꯩꯅ ꯅꯨꯡꯊꯤꯜꯋꯥꯏ ꯌꯦꯡꯕꯗꯗꯤ ꯃꯈꯣꯏꯒꯤ ꯑꯦꯔꯤꯌꯥ ꯃꯅꯥꯛꯁꯤꯗ ꯐ꯭ꯂꯥꯏꯠ ꯈꯔ ꯄꯥꯏꯗꯅ ꯈꯣꯠꯇꯅ ꯈꯔ ꯇꯧꯔꯤ ꯍꯥꯏꯕꯅꯤ꯫ ꯑꯗꯨꯅ ꯏꯌꯥꯔ ꯁ꯭ꯄꯦꯁꯁꯨ ꯍꯥꯡꯕꯅꯤꯅ ꯉꯁꯥꯏꯒꯤ ꯏꯖꯔꯥꯌꯦꯜꯗ ꯈꯨꯠꯁꯨ ꯈꯨꯠꯂꯥꯏ ꯋꯥꯠꯂꯤ ꯍꯥꯏꯕꯁꯤ, ꯈꯨꯠꯁꯨ ꯈꯨꯠꯂꯥꯏꯁꯤ ꯑꯃꯨꯛꯀ ꯁꯣꯝꯗ ꯌꯨꯔꯣꯞ ꯀꯟꯇ꯭ꯔꯤ ꯃꯥꯗ꯭ꯔꯦ ꯑꯃꯦꯔꯤꯀꯥꯔꯣꯝꯗꯒꯤ ꯁꯤꯒꯨꯝꯕꯁꯦ ꯑꯃꯨꯛꯀ ꯄꯨꯟꯖꯜ ꯈꯣꯝꯖꯤꯜꯂꯤꯕ꯭ꯔꯥ? ꯑꯗꯨꯒ ꯑꯃꯨꯛꯀ ꯆꯥꯎꯅ ꯏꯔꯥꯟꯁꯤꯒꯤ ꯃꯊꯛꯇ ꯑꯦꯇꯦꯛ ꯇꯧꯗꯧꯔꯤꯕ꯭ꯔꯥ? ꯗꯣꯅꯥꯜꯗ ꯇ꯭ꯔꯝꯞꯅ ꯍꯥꯏꯈ꯭ꯔꯤꯁꯤꯗꯤ ꯃꯌꯥꯝ ꯑꯃꯅꯤ ꯃꯥꯒꯤ ꯁ꯭ꯇꯦꯠꯃꯦꯟꯁꯤꯗꯗꯤ꯫ ꯏꯔꯥꯟꯕꯨꯁꯨ ꯌꯥꯝ ꯁꯥꯊꯤꯅ ꯊꯥꯒꯠꯂꯤ, ꯏꯖꯔꯥꯌꯦꯜꯕꯨꯁꯨ ꯌꯥꯝ ꯁꯥꯊꯤꯅ ꯊꯥꯒꯠꯂꯤ, ꯃꯥꯗ꯭ꯔꯩꯗꯤ ꯃꯍꯥꯛꯀꯤ ꯗꯦꯁꯄꯨꯁꯨ ꯌꯥꯝ ꯁꯥꯊꯤꯅ ꯊꯥꯒꯠꯂꯤ꯫ ꯁꯤꯁꯐꯥꯌꯔ ꯇꯧꯔꯛꯄꯁꯦ ꯌꯥꯝꯅ ꯑꯐꯕ ꯄꯣꯠ ꯑꯃꯅꯤ, ꯁꯤꯒꯨꯝꯕ ꯃꯌꯥꯝ ꯑꯃꯅꯤ ꯃꯥꯅ ꯍꯥꯏꯔꯝꯃꯤꯁꯦ꯫ ꯑꯗꯨ ꯃꯈꯥ ꯇꯥꯕ ꯄꯥꯎꯁꯤ ꯂꯥꯛꯄꯗ ꯒꯥꯖꯥꯁꯦ ꯀꯥꯎꯕꯤꯒꯅꯨ ꯃꯌꯥꯝ꯫ ꯒꯥꯖꯥꯗ ꯌꯥꯝꯅ ꯑꯣꯁꯨꯕꯤꯙꯥꯅꯤ, ꯒꯥꯖꯥꯒꯤꯗꯃꯛꯇ ꯗꯨꯋꯥ ꯇꯧꯕꯤꯌꯨ ꯃꯌꯥꯝ ꯄꯨꯝꯅꯃꯛ꯫ ꯑꯩꯒꯤꯁꯤꯗ ꯌꯦꯡꯂꯤꯕ ꯑꯇꯩ ꯑꯇꯩ ꯙꯔꯃ ꯆꯠꯄ ꯃꯤ ꯌꯥꯎꯔꯁꯨ ꯑꯆꯨꯝ ꯑꯔꯥꯜꯗꯨ ꯌꯦꯡꯂꯒ ꯀꯅꯥꯅ ꯆꯨꯝꯃꯤꯕꯅꯣ, ꯀꯅꯥꯅ ꯂꯥꯜꯂꯤꯕꯅꯣ, ꯃꯤꯑꯣꯏ ꯈꯔ ꯍꯥꯠꯂꯨꯕꯩꯗꯃꯛꯇ ꯃꯤ ꯑꯁꯨꯛ ꯌꯥꯝꯅ ꯁꯍꯤꯗ ꯇꯧꯊꯣꯛꯄꯁꯤꯗꯤ, ꯑꯗꯨꯏ ꯃꯊꯛꯇ ꯊꯥ 4 ꯁꯨꯕ, ꯊꯥ 5 ꯁꯨꯕ ꯑꯉꯥꯡ ꯐꯥꯎꯕ ꯍꯥꯠꯇꯣꯛꯏꯁꯦ, ꯁꯤ ꯑꯗꯨꯝ ꯌꯦꯡꯕꯤꯔꯣ ꯃꯌꯥꯝꯅ꯫ ꯑꯁꯤ ꯃꯔꯝꯗ ꯋꯥꯔꯤ ꯌꯥꯝ ꯂꯤꯔꯦ ꯀꯥꯟꯗꯦ꯫ ꯊꯥ 6ꯇ ꯁꯨꯕ, ꯊꯥ 4ꯇ ꯁꯨꯕ ꯑꯉꯥꯡ ꯐꯥꯎꯕ ꯁꯍꯤꯗ ꯇꯧꯊꯣꯛꯏꯁꯦ ꯏꯖꯔꯥꯌꯦꯜꯒꯤ ꯇꯔꯞꯇꯩ ꯑꯁꯨꯛ ꯌꯥꯝꯅ ꯃꯤꯅꯨꯡꯁꯤ ꯌꯥꯎꯈꯤꯗ꯭ꯔꯤꯁꯦ꯫ ꯃꯌꯥꯝꯅ ꯁꯤꯗ ꯑꯗꯨꯝ ꯑꯇꯩ ꯑꯇꯩ ꯙꯔꯃꯒꯤ ꯃꯤ ꯌꯦꯡꯕ ꯌꯥꯎꯔꯝꯃꯁꯨ, ꯑꯩꯈꯣꯏ ꯃꯩꯇꯩ ꯏꯆꯤꯟ ꯏꯅꯥꯎ ꯌꯦꯡꯕ ꯌꯥꯎꯔꯝꯃꯁꯨ, ꯑꯗꯨꯝ ꯑꯁꯤꯗ ꯑꯗꯨꯝ ꯈꯟꯕꯤꯔꯣ, ꯀꯅꯥꯅ ꯆꯨꯝꯃꯤꯕꯅꯣ, ꯀꯅꯥꯅ ꯂꯥꯜꯂꯤꯕꯅꯣ ꯍꯥꯏꯕꯗꯣ꯫ ꯁꯤꯗ ꯃꯥꯕꯨ ꯃꯨꯁꯂꯤꯝ ꯑꯣꯏꯕꯒꯤꯅꯦ ꯍꯥꯏꯅ ꯁꯞꯄꯣꯔꯠ ꯇꯧꯕꯒꯤ ꯅꯠꯇꯦ ꯑꯩꯈꯣꯏꯅ ꯍꯥꯏꯔꯤꯁꯦ, ꯑꯆꯨꯝ ꯑꯔꯥꯜꯗꯨꯒꯤꯅꯤ꯫ ꯑꯁꯨꯝ ꯇꯧꯗꯅ ꯖꯁꯥꯗ ꯇꯧꯔꯛꯑꯁꯨ ꯑꯩꯈꯣꯏ ꯉꯥꯡꯂꯛꯀꯗꯧꯔꯤꯕꯅꯤ꯫ ꯑꯗꯩꯗꯤ ꯃꯤꯑꯣꯏ ꯈꯔ, ꯁꯤ ꯍꯥꯏꯔꯒ ꯑꯗꯨꯝ ꯂꯣꯏꯁꯤꯜꯂꯒꯦ, ꯌꯥꯝ ꯁꯥꯡꯍꯜꯂꯔꯣꯏꯒꯦ, ꯑꯩꯁꯨ ꯆꯥꯛ ꯏꯟꯁꯥꯡ ꯆꯥꯅꯤꯡꯕꯅꯤ, ꯆꯥꯛ ꯏꯟꯁꯥꯡ ꯇꯧꯅꯤꯡꯕꯅꯤ꯫ ꯃꯤꯑꯣꯏ ꯈꯔ ꯅꯠꯇ ꯐꯥꯗꯕ ꯀꯣꯃꯦꯟ ꯇꯧꯔꯤ, ꯄ꯭ꯂꯤꯖ ꯀꯣꯃꯦꯟ ꯇꯧꯕꯤꯒꯅꯨ, ꯅꯠꯇ ꯄꯥꯗꯕ ꯔꯤꯀ꯭ꯋꯦꯁ ꯇꯧꯗꯅ ꯍꯥꯏꯖꯔꯤꯕꯅꯤ꯫ ꯑꯩ ꯆꯦꯅꯦꯜꯁꯤꯗ ꯆꯩꯅꯤꯡ ꯈꯣꯠꯅꯤꯡꯗꯅ ꯚꯤꯗꯤꯑꯣ ꯈꯔ ꯅꯞꯆꯟꯗꯅ ꯇꯧꯕꯁꯦ ꯑꯩ ꯇꯧꯖꯅꯤꯡꯗ꯭ꯔꯦ꯫ ꯑꯩ ꯁꯤꯝꯄꯜꯗ ꯑꯣꯟꯊꯣꯛꯅ ꯅꯥꯟꯅ ꯆꯦꯅꯦꯜꯁꯤ ꯑꯩꯅ ꯖꯣ ꯉꯝꯖꯕꯗꯨ ꯐꯥꯎꯕ, ꯑꯩꯅ ꯖꯣ ꯈꯪꯖꯕꯗꯨ ꯐꯥꯎꯕ ꯑꯆꯨꯝꯕ ꯄꯥꯎꯗꯣ ꯑꯩ ꯃꯌꯥꯝꯗ ꯇꯥꯍꯟꯖꯒꯦ ꯍꯥꯏꯅ ꯑꯩꯅ ꯍꯣꯠꯅꯖꯔꯤꯕꯅꯤ꯫ ꯑꯗꯨꯅ ꯑꯩꯈꯣꯏ ꯃꯌꯥꯝꯒꯤ ꯁꯞꯄꯣꯔꯠꯀꯤ ꯌꯥꯝꯅ ꯗꯔꯀꯥꯔꯅꯤ꯫ ꯑꯦꯛ ꯅꯝꯕꯔꯗ, ꯗꯨꯏ ꯅꯝꯕꯔꯗ ꯅꯠꯇ ꯄꯥꯗꯕ ꯀꯣꯃꯦꯟ ꯇꯧꯕꯤꯅꯤ ꯍꯥꯏꯔꯒꯅꯕꯨ ꯑꯥꯖ ꯇꯛ, ꯃꯥꯗ꯭ꯔꯩꯗꯤ ꯅ꯭ꯌꯨꯁ 24, TV9, ꯃꯥꯗ꯭ꯔꯩꯗꯤ ꯅ꯭ꯌꯨꯁ 18, G news ꯑꯁꯤ ꯃꯈꯩꯁꯤꯗ ꯆꯪꯂꯒ ꯃꯈꯣꯏꯅ ꯍꯥꯏꯅꯔꯤꯕ, ꯃꯈꯣꯏꯅ ꯇꯧꯅꯔꯤꯕ ꯃꯈꯩꯗꯨ ꯐꯖꯅ ꯃꯃꯩꯗꯩ ꯃꯀꯣꯛ ꯐꯥꯎꯕ ꯐꯖꯅ ꯅꯥꯀꯣꯡ ꯑꯅꯤꯗꯨ ꯍꯥꯡꯗꯣꯛꯂꯒ ꯇꯥꯔꯒ ꯀꯌꯥꯝ ꯆꯨꯝꯕꯅꯣ, ꯀꯌꯥꯝ ꯂꯥꯜꯕꯅꯣ꯫ ꯍꯧꯖꯤꯛꯇꯤ ꯒ꯭ꯔꯣꯛ ꯍꯥꯏꯅꯁꯨ ꯂꯩꯔꯝꯅꯤ, AI ꯍꯥꯏꯅ ꯃꯑꯣꯡ ꯃꯑꯣꯡ ꯂꯩꯔꯝꯅꯤ꯫ ꯃꯥꯅ ꯍꯥꯏꯔꯤꯕ ꯋꯥꯍꯩ ꯃꯈꯩꯗꯨ, ꯃꯥꯅ ꯇꯝꯂꯤꯕ ꯋꯥꯍꯩ ꯃꯈꯩꯗꯨ ꯅꯪ ꯇꯥꯏꯞ ꯇꯧꯔꯣ, ꯑꯗꯨꯒ ꯆꯨꯝꯕ꯭ꯔꯥ ꯆꯨꯝꯗ꯭ꯔꯥ ꯑꯗꯨꯝ ꯍꯥꯏꯗꯣꯛꯆꯔꯛꯑꯅꯤ ꯃꯥꯅ꯫ ꯑꯗꯨꯒ ꯀꯣꯃꯦꯟ ꯅꯪꯅ ꯅꯠꯇꯕ, ꯑꯩꯉꯣꯟꯗ ꯍꯧꯖꯤꯛ ꯅꯪꯅ ꯅꯠꯇꯕ ꯀꯣꯃꯦꯟꯇꯔꯗꯣ ꯑꯗꯨꯝ ꯃꯈꯣꯏꯒꯤꯗꯨꯗ ꯇꯧꯕꯤꯔꯝꯃꯨ꯫ ꯑꯁꯤ ꯈꯛꯇꯅꯤ ꯑꯩꯒꯤ ꯔꯤꯀ꯭ꯋꯦꯁ꯫ ꯑꯗꯨꯒ ꯁꯤ ꯍꯥꯏꯔꯒ ꯉꯁꯤꯒꯤꯗꯤ ꯂꯣꯏꯖꯔꯒꯦ꯫ ꯃꯌꯥꯝ ꯋꯥꯔꯧꯕꯤꯕ ꯌꯥꯗꯦ꯫ ꯒꯖꯥꯒꯤꯗꯃꯛꯇ ꯗꯨꯋꯥ ꯇꯧꯕꯤꯌꯨ ꯃꯌꯥꯝ ꯄꯨꯝꯅꯃꯛ꯫ ꯑꯆꯨꯝ ꯑꯔꯥꯜ ꯌꯦꯡꯕꯤꯌꯨ꯫ ꯑꯗꯨꯒ ꯌꯥꯔꯤꯃꯈꯩ ꯁꯤꯌꯔ ꯇꯧꯖꯤꯟꯕꯤꯌꯨ ꯚꯤꯗꯤꯑꯣꯁꯦ꯫ ꯑꯗꯨꯒ ꯑꯅꯧꯕ ꯃꯤ ꯌꯥꯎꯔ ꯁꯕꯁꯀ꯭ꯔꯥꯏꯕ ꯇꯧꯖꯤꯟꯕꯤꯔꯝꯃꯨ꯫ ꯁꯤ ꯍꯥꯏꯔꯒ ꯉꯁꯤꯒꯤꯗꯤ ꯁ꯭ꯋꯥꯏꯁꯤꯗ ꯇꯉꯥꯏꯖꯔꯒꯦ꯫ ꯀꯔꯤꯒꯨꯝꯕ ꯌꯥꯝꯅ ꯑꯔꯖꯦꯟ ꯑꯣꯏꯕ ꯑꯞꯗꯦꯠ ꯂꯥꯛꯑꯗꯤ ꯁꯣꯏꯗꯅꯃꯛꯀꯤ ꯄꯤꯔꯛꯀꯅꯤ꯫ ꯑꯁꯂꯥꯃꯨ ꯑꯂꯥꯏꯀꯨꯝ ꯑꯃꯁꯨꯡ ꯒꯨꯗ ꯅꯥꯏꯠ ꯃꯌꯥꯝ꯫